ꯃꯌꯣꯟꯁꯅꯥ ꯅꯪ ꯀꯩꯅꯣꯝꯃ ꯌꯦꯡꯕꯤꯒꯦ ꯍꯥꯏꯗꯥꯏꯅꯦ? ꯇꯜꯂꯦ ꯌꯥꯝꯕꯨꯡ ꯑꯩ ꯀꯣꯟ ꯌꯦꯡꯒꯦ ꯍꯧꯖꯤꯛ ꯁꯪꯗꯦ. ꯌꯥꯔꯣꯏ ꯍꯧꯖꯤꯛ ꯌꯦꯡꯒꯗꯕꯅꯤ. ꯂꯥꯛꯑꯕꯅꯤꯅ ꯌꯦꯡ ꯇꯥꯕꯅꯤ ꯀꯩꯅꯣ. ꯌꯥꯔꯣꯏ ꯃꯤ ꯌꯥꯝꯕꯨꯡ ꯃꯤ ꯊꯕꯛ ꯇꯧꯔꯤꯁꯦ ꯎꯗ꯭ꯔꯣ? ꯆꯠꯂꯣ ꯑꯗꯨ ꯊꯝꯃꯣ ꯌꯥꯔꯦ. ꯊꯨꯅ ꯊꯣꯔꯛꯑꯣꯀꯣ. ꯍꯣꯏ. ꯑꯩ ꯉꯥꯏꯔꯝꯗꯣꯏꯅꯤꯀꯣ. ꯁꯦ. ꯁꯤ ꯀꯩꯗꯧꯗꯣꯏꯕ? ꯄꯥꯏꯗ ꯄꯥꯏꯌꯣ. ꯁꯤ ꯑꯉꯥꯡꯁꯤꯗꯤꯕ. ꯀꯩꯗꯧꯗꯣꯏꯅꯣ ꯁꯤꯕꯣ? ꯌꯥꯝꯕꯨꯡ ꯑꯗꯨꯗꯅꯦ ꯆꯤꯡ ꯑꯃ ꯌꯨꯝ ꯑꯃ ꯒꯦꯠ ꯑꯃꯅꯦ ꯎꯄꯥꯟꯕꯤ ꯑꯃꯅꯦ ꯑꯗꯨꯒ
ucek amga yeglawne ꯑꯗꯨ ꯌꯥꯝ ꯂꯥꯏꯕꯗꯨꯕꯨ ꯀꯣꯛ ꯌꯦꯛꯊꯣꯛꯄꯤꯔ ꯂꯣꯏꯔꯦ yam maliko numitudi inthong wangna thokhreda ꯁꯦ ꯂꯣꯏꯔꯦ ꯏꯕꯦꯝꯃ phawderage ko ꯐꯧꯗꯔꯣ ꯐꯧꯗꯔꯣ ꯀꯔꯤ ꯅꯣꯏꯅꯣ yambungse poti phajana likpa jani he ꯏꯁ ꯀꯃꯥꯏꯅ tu sidaisira yambungna gate ama yektra gate sida nangna solon chalise sisina takpri yambungse pot yam lik ena takpa ꯑꯦ ꯆꯠꯂꯣꯍꯦ ꯉꯁꯤ ꯑꯉꯥꯡꯁꯤꯗꯤ ꯆꯠꯂꯣ ꯃꯀꯥ ꯐꯥꯎꯔꯣ ꯑꯃꯨꯛꯇ ꯐꯥꯎꯗꯣꯔꯛꯑꯣꯕ yambungna sida yeiba jingjau sigi marumda thoiba numitse yamwang thoi ꯀꯔꯤ ꯍꯥꯏꯅꯣ ꯑꯗꯨꯅ masina takpadi yambungse ꯎꯝ wakhal yam wangma mine hairine ꯆꯨꯝꯃꯤ ꯀꯩꯅꯣ chumamani afaba phawdi chumamani ne ꯌꯥꯔꯦ ꯃꯈꯥ ꯐꯥꯎꯔꯣ chaba thakpasu watloi yengo yamungi pukri se yengo korok ka he koi ge phajada yambo yambung se nupi ani thirani bu ꯆꯠꯂꯣ ꯇꯥꯏꯟꯗꯦꯍꯦ kaino mina uchi ama khagi o haga nangna ani yekchala thama misidi ꯅꯪꯕꯨ ꯑꯃꯈꯛꯇ ꯌꯦꯛꯑꯣ ꯍꯥꯏꯕ꯭ꯔꯥꯅꯦ ꯑꯩꯗꯤ ꯐꯖꯔꯦꯅ ꯌꯦꯛꯄꯩ ꯋꯥꯅꯤ adui mathakta yeiba uchi ani su among ngata ngai kho yambo kuiraroi lohongadaba khita ngaire nang ꯑꯉꯥꯡ ꯅꯪ ꯍꯩꯔꯦꯍꯦ ꯂꯣꯏꯗ꯭ꯔꯤꯕꯣ loidri yambungi namsidudi masakkadi phajadoribu yengune yambung sida yeibu panbi se phajadra yambo nang lohongdore ko yambo loire ꯑꯦ ꯉꯥꯏꯈꯣꯅꯦꯍꯦ ꯌꯨꯝꯒ ꯆꯤꯡꯒꯁꯦ 이ꯐꯥꯎ ꯐꯥꯎꯔꯝꯗ꯭ꯔꯤꯁꯤꯗꯤ yungga chingadine phawdrasu yare sidine punsigi scenery khangaba Bimala ira. Ima, aina habdo yadoira. Potpu isi sitene. Kona tawrasira ima dude. Yani. Kaya haibno. Nangi form fill up kidubo. Jamri khatabiroda. Domcha, chaugi ge ko. Hoi, phare saluro. Chaugi ge. Inam chia. Haima. Nang ibungoi sangom thileiro. Au. Pakasana gi sangom pan thilakpani. ꯑꯦ ꯏꯗꯣꯝꯆꯥ ꯁꯪꯒꯣꯝ ꯃꯄꯥꯟ ꯊꯤꯜꯂꯛꯏꯔꯣ Au. Isagi chanaba thilaiba. Hey, kaino ni angau busibo hekta jaini he. Adedi inam si ai muk charukhige. Phare. ꯏꯗꯣꯝꯆꯥ ꯃꯌꯣꯟ ꯁꯅꯥꯒ ꯊꯕꯛ ꯑꯝꯇ ꯆꯠꯃꯤꯟꯅꯧꯒꯦ Hoi, chalo. Nandom jase. Kaya da marabuk thia horabano. Aikhoina leiriba ingkhon sisu moi gi oiramebani. Mapuroibana bhor lepada mi gi sen soksilubadagi ne. Ingkhon si yolaga mi gi paisa do singkhribani. Yare, ama tawre RK ama tawre yambung. Hauji pusakna chaba yariba matamlo. Ngasi daine mai wa pala anu. Ko. Nate mai wari do ingonda hanjan sum hai do kai no ba ingonda. Mina yade hairedana. Khangdro ina na hande yade haise. Ha. Noi RK nupa do adugi wari do ingonda panbira no ba ngasi dagi. Ko. Yaga dauba mi do ina hairuchu matam mang namne nang ingonda phone tawre do khangaba. Amuk palak to idine. Tawra anu phone. Yare ai thamage. Pion bigi macha pakasna du suba. Ikai bidi khangde.
ꯊꯥꯖꯗꯕ ꯃꯤ ꯑꯃ ꯐꯣꯟ ꯇꯧꯔꯛꯏꯅꯦ ꯉꯁꯤꯗꯤ ꯀꯥꯏ ꯂꯩꯒꯦ ꯅꯪꯕꯣ ꯑꯣ ꯀꯔꯝ ꯀꯥꯟ ꯊꯣꯛꯂꯛꯀꯅꯤꯕ ꯃꯥ ꯈꯤꯇꯪ ꯉꯥꯏꯔꯦꯅ ꯑꯗꯨꯗꯤ ꯅꯠꯇꯦ ꯅꯪꯒꯤ ꯊꯕꯛ ꯑꯃꯗꯣ ꯀꯃꯥꯏꯅ ꯇꯧꯔꯤꯒꯦ ꯑꯩꯒꯤꯗꯤ ꯌꯥꯗ꯭ꯔꯤꯍꯦ ꯀꯥꯏꯗꯒꯤ ꯈꯪꯉꯦꯅꯦ ꯑꯃꯗꯨꯗꯤ ꯍꯣꯏ ꯑꯃꯗꯣ ꯑꯣ ꯐꯔꯦ ꯐꯔꯦ ꯀꯗꯥꯏ ꯆꯠꯂꯨꯏꯅꯣ ꯅꯪꯕꯣ ꯀꯩꯊꯦꯜ ꯆꯠꯂꯤꯔꯣ ꯏꯁ ꯀꯩ ꯂꯩꯊꯩꯅꯣ ꯑꯩꯒꯤꯁꯨ ꯂꯩꯔꯛꯎꯗꯅ ꯈꯔ ꯍꯣꯏꯅꯦ ꯈꯪꯉꯦꯅꯦ ꯁꯤ ꯅꯪ ꯅꯝꯕꯔ ꯅꯠꯇ꯭ꯔꯣ ꯑꯩ ꯁꯦꯞ ꯇꯧꯔꯒꯦ ꯍꯣꯏꯅꯦ ꯅꯪ ꯇꯧꯅꯤꯡꯀꯥꯟ ꯇꯧꯔꯛꯑꯣ ꯊꯝꯃꯦ ꯍꯜꯂꯣ ꯇꯣꯝꯕꯤ ꯅꯉꯣꯟꯗꯁꯨ ꯐꯣꯟ ꯇꯧꯔꯛꯄ꯭ꯔꯣ ꯑꯩꯉꯣꯟꯗꯁꯨ ꯇꯧꯔꯛꯑꯝꯃꯤ ꯍꯜꯂꯣ ꯊꯝꯃꯦ 이베마 나나 동티 옌게 ꯀꯩꯅꯣ 옌게디 옌게 ꯑꯁ ꯇꯜꯂꯦ 나나도 폰 컴퍼니기 머미 소인 따라마니 ꯀꯩꯅꯣ ꯃꯤ ꯋꯥꯔꯤ ꯑꯔꯨꯕ ꯁꯥꯟꯅꯕꯅꯤ ꯀꯩꯅꯣ 루리니 ꯍꯩꯃꯥ ꯌꯨꯍꯦꯟꯕꯤ ꯅꯪꯕꯨ ꯊꯦꯡꯗ꯭ꯔꯤꯕꯔꯣ ꯑꯗꯣ ꯏꯃꯥ ꯑꯩꯅ ꯍꯥꯏꯕꯗꯣ ꯀꯥꯎꯅꯤꯀꯣ ꯀꯩꯅꯣ ꯅꯪꯅ 하이바이디 까리 오이네게네 하 마기디 센기디만 이마우 비루누 나사누 비세 마톰다 포예데나 루나 동원나 망바타레 ꯀꯩꯅꯣ ꯑꯩ ꯄꯥꯕꯨꯡꯗ ꯅꯤꯕ꯭ꯔꯣ ꯑꯦ ꯑꯁ ꯏꯃꯥ ꯀꯣꯛꯄꯤꯔꯛꯑꯣ ꯌꯥꯔꯦ ꯍꯩ ꯂꯩꯇꯦ 이마 아스 요헨비 그대로게 야뭉아 레이레 아스 하이너로이더리 ꯀꯩꯒꯤ ꯍꯩꯅꯗ꯭ꯔꯤꯅꯣ ꯌꯥꯝꯕꯨꯡ ꯌꯥꯝ ꯐꯕꯅꯦ ꯅꯪꯁꯨ ꯌꯥꯝ ꯅꯨꯡꯁꯤꯕꯅꯦ ꯀꯣꯛ ꯌꯥꯔꯣ ꯀꯩꯗꯧꯔꯒꯦ ꯃꯌꯣꯟꯁꯅꯥ ꯑꯩ ꯌꯥꯕ ꯉꯝꯃꯣꯏ ꯀꯩꯅꯣ ꯌꯥꯝꯕꯨꯡ ꯑꯁ ꯌꯥꯝ ꯃꯁꯛ ꯐꯖꯩꯁꯤꯗꯤ ꯌꯥꯕꯤꯔꯣ ꯀꯩꯅꯣ ꯅꯪ ꯍꯦꯛ ꯌꯥꯔꯣ ꯍꯧꯖꯤꯛꯄꯨ ꯁꯛꯅ ꯆꯥꯕ ꯌꯥꯕ ꯃꯇꯝꯂꯣ ꯌꯨꯍꯦꯟꯕꯤ ꯅꯪꯅ ꯌꯥꯅꯤꯡꯗ꯭ꯔꯁꯨ ꯉꯁꯤ ꯈꯛꯇꯪꯗꯤ ꯌꯥꯝꯕꯨꯡꯒ ꯆꯠꯂꯒ ꯆꯥꯔ ꯀꯩꯅꯣꯝ ꯊꯛꯃꯤꯟꯅꯧꯁꯦ ꯑꯩꯅ ꯅꯪ ꯁꯣꯏꯗꯅ ꯄꯨꯊꯣꯔꯛꯀꯅꯤꯅ ꯍꯥꯏꯔꯨꯔꯦꯕ ꯀꯩꯅꯣ ꯅꯪ ꯍꯥꯏꯗꯣ ꯃꯌꯣꯟꯁꯅꯥ ꯅꯌꯥꯔꯀꯦꯒꯤ ꯍꯧꯅꯕꯤ ꯏꯀꯥꯏꯕꯗꯤ ꯐꯖꯅ ꯈꯪꯗꯦꯅꯦ ꯆꯠꯂꯒꯦꯀꯣ ꯃꯌꯣꯟꯁꯅꯥ ꯀꯩ ꯍꯥꯏꯔꯛꯀꯦ ꯀꯥꯟꯗꯦ ꯆꯠꯁꯦ ꯌꯥꯝꯕꯨꯡ ꯂꯥꯛꯑꯣ ꯆꯠꯁꯤ ꯂꯥꯛꯑꯣ ꯂꯥꯛꯑꯣ ꯌꯦꯡꯉꯨꯔꯅꯨꯋꯣ 요현비 ꯑꯃꯨꯛꯇꯪ ꯉꯥꯏꯕꯤꯈꯣꯕ 요현비 ꯑꯩ ꯅꯉꯣꯟꯗ ꯀꯩꯅꯣꯝꯇꯪꯗꯤ ꯍꯥꯏꯅꯤꯡꯕꯅꯦ ꯃꯇꯝ ꯈꯤꯇꯪ ꯄꯤꯕꯤꯌꯨ ꯀꯗꯥꯏꯗ ꯑꯩꯅ ꯀꯥꯔ ꯋꯥꯏꯕꯁꯤꯒ ꯑꯩ ꯅꯣꯏ ꯅꯆꯟꯅꯨꯄꯤ ꯃꯌꯣꯟꯁꯅꯥꯗ ꯂꯣꯏ ꯍꯥꯏꯈ꯭ꯔꯕꯅꯦ 속으로
ꯀꯦꯝ ꯌꯦꯡꯕꯤꯍꯧꯗ꯭ꯔꯕꯣ? ꯑꯩꯅ ꯂꯥꯛꯀꯅꯣ ꯍꯥꯏꯔꯒ ꯌꯥꯝ ꯂꯥꯛꯍꯟꯅꯤꯡꯗ꯭ꯔꯕꯣ? ꯆꯨꯝꯅ ꯂꯥꯛꯄ ꯑꯣꯏꯔꯗꯤ ꯐꯩ. ꯑꯗꯣ ꯅꯪꯒꯤ ꯋꯥꯔꯤ ꯑꯃꯗꯨꯒꯤ ꯑꯣꯏꯔꯗꯤ ꯑꯩ ꯍꯩꯅꯗꯦ. ꯌꯨꯍꯦꯟꯕꯤ, ꯅꯪ ꯇꯁꯦꯡꯅ ꯑꯩꯈꯣꯏ ꯌꯥꯝꯕꯨꯡ ꯅꯨꯡꯁꯤꯕ ꯉꯝꯃꯔꯣꯏꯗ꯭ꯔꯥ? ꯌꯥꯝꯕꯨꯡꯅꯗꯤ ꯅꯪ ꯑꯗꯨꯝ ꯁꯣꯟꯗꯨꯅꯇ ꯂꯩ. ꯅꯪꯒꯤ ꯑꯔꯦꯞꯄ ꯑꯃ ꯈꯪꯅꯤꯡꯉꯦ ꯍꯥꯏꯗꯅ ꯍꯧꯖꯤꯛꯁꯨ ꯃꯄꯥꯟꯗ ꯉꯥꯏꯔꯒ ꯂꯩꯔꯤꯌꯦ. ꯅꯪꯒꯤ ꯑꯔꯦꯞꯄ ꯑꯃꯗꯤ ꯈꯪꯍꯜꯂꯨ. ꯑꯩꯗꯤ ꯄꯥꯎꯈꯨꯝ ꯄꯤꯈ꯭ꯔꯦꯅ ꯈꯜꯂꯦ. ꯅꯪ ꯀꯩ ꯑꯃꯨꯛ ꯇꯥꯕ ꯄꯥꯝꯃꯤꯒꯦ? ꯌꯨꯍꯦꯟꯕꯤ, ꯃꯌꯣꯟ ꯁꯅꯥ, ꯅꯪ ꯁꯤ ꯋꯥꯁꯦ ꯑꯃꯨꯛ ꯍꯟꯅ ꯍꯧꯗꯣꯔꯛꯑꯅꯨ. ꯑꯃꯨꯛ ꯍꯟꯅꯁꯨ ꯂꯥꯛꯑꯅꯨ. ꯐꯔꯦ, ꯑꯩ ꯆꯠꯂꯒꯦ. ꯅꯪ ꯌꯥꯝ ꯁꯥꯎꯔ ꯃꯥꯜꯂꯦ. ꯃꯁꯥꯒꯤ ꯐꯦꯃꯤꯂꯤ ꯀꯟꯗꯤꯁꯟꯗꯤ ꯌꯦꯡꯗꯦ ꯍꯦꯛ ꯌꯦꯡꯗꯅ ꯅꯨꯡꯁꯤꯔꯤꯅꯤ ꯀꯥꯏꯅ. ꯅꯨꯡꯁꯤꯕꯕꯨ ꯆꯥꯛꯀ ꯇꯣꯠꯂꯒ ꯆꯥꯕ ꯌꯥꯕꯗꯧꯅ. ꯃꯌꯣꯟ! ꯃꯌꯣꯟ ꯁꯅꯥ! ꯃꯌꯣꯟ! ꯍꯩꯃꯥ, ꯄꯀꯥꯁꯅꯥ, ꯅꯆꯟꯅꯨꯄꯤꯗꯤ ꯏꯁꯤꯡ ꯂꯥꯈꯠꯄ ꯆꯠꯈꯤꯅꯦ. 이놈자, 아시기 마망 푸키다. ꯃꯃꯥꯡ ꯄꯨꯈꯤꯗ. 짤루키기 이놈자도디. ꯆꯠꯂꯣ. ꯊꯤꯗ ꯑꯉꯥꯎꯕꯁꯤꯗꯤ. ꯃꯥꯅ ꯃꯆꯟꯅꯨꯄꯤꯁꯤ ꯀꯌꯥꯗ ꯅꯨꯡꯁꯤꯔꯤꯅꯣꯕ. ꯅꯣꯌꯣꯟ ꯁꯅꯥ ꯎꯗ꯭ꯔꯗꯤ ꯃꯥꯗꯤ ꯂꯩꯕ ꯉꯝꯗ꯭ꯔꯦꯅꯦ. 마연! 마연 스나! 마연 스나! ꯀꯩꯗꯧ ꯂꯩꯅꯣ ꯌꯥꯝꯕꯨ? ꯅꯪ ꯊꯤꯔꯛꯏꯅꯤ ꯀꯩꯅꯣ. ꯊꯤꯕꯤꯔꯛꯀꯅꯣ. ꯅꯪꯒꯤ ꯅꯤꯡꯉꯥꯏꯗꯣ ꯑꯃꯨꯛ ꯇꯧꯗꯣꯏ ꯑꯣꯏꯔꯝꯒꯅꯤꯅꯦ. ꯆꯥꯎꯊꯣꯏꯔꯣ? ꯑꯩ ꯅꯪꯒ ꯋꯥꯔꯤ ꯁꯥꯗ꯭ꯔꯗꯤ ꯉꯝꯗꯕꯁꯤꯗ. ꯆꯥꯎꯊꯣꯛ ꯀꯩ ꯐꯪꯗꯣꯔꯤꯒꯦ? ꯑꯩꯕꯣ ꯌꯥꯝꯕꯨꯡꯒꯤ ꯀꯤꯟ ꯆꯥꯗꯣꯏꯕ ꯉꯥꯏꯔꯦ. ꯑꯗꯨꯗꯤ ꯈꯪꯉꯤꯅꯦ ꯅꯪꯁꯨ. ꯆꯠꯂꯣ ꯂꯣꯏꯁꯜꯂꯨꯔꯣ. ꯌꯣꯍꯦꯟꯕꯤ ꯍꯣꯏꯗ ꯆꯠꯂꯨꯁꯦ. ꯑꯁ, ꯇꯜꯂꯦ ꯌꯥꯝꯕꯨꯡ ꯑꯩ. ꯉꯁꯤꯅ ꯑꯔꯣꯏꯕꯅꯦꯕ. ꯑꯩ ꯑꯃꯨꯛ ꯍꯥꯏꯔꯔꯣꯏꯕ. ꯉꯁꯤꯗꯪ ꯍꯥꯏꯕꯤꯌꯣꯕ. ꯀꯩꯒꯨꯝꯕ ꯃꯥꯅ ꯍꯦꯛ ꯌꯥꯔꯛꯇ꯭ꯔꯕ ꯑꯩ ꯄꯨꯟꯁꯤ ꯆꯨꯞꯄꯒꯤ ꯃꯥꯒꯤ ꯋꯥꯈꯜ ꯑꯝꯇ ꯈꯜꯂꯔꯣꯏꯕ. ꯁꯦꯕ. ꯑꯁꯦꯡꯕꯔꯅꯦ ꯌꯥꯝꯕꯨ? ꯑꯁꯦꯡꯕꯅꯦꯕ. ꯊꯥꯗꯤ ꯊꯥꯖꯗꯦꯍꯦ. ꯍꯣꯏ, ꯐꯔꯦ. ꯂꯥꯏꯕꯛ ꯌꯦꯡꯉꯨꯔꯁꯤ. ꯁꯦ ꯑꯩ ꯄꯥꯏꯕꯤꯔꯛꯀꯦꯁꯦ. Yes, ꯑꯩ ꯄꯥꯏꯕꯤꯔꯛꯀꯦꯕ. ꯆꯠꯂꯣ. ꯑꯩ ꯄꯥꯏꯕꯤꯔꯛꯀꯦ ꯃꯤ ꯅꯪꯕꯣ. ꯌꯥꯝ ꯊꯨꯅ ꯂꯣꯏꯁꯤꯜꯂꯣꯀꯣ. ꯑꯩꯗꯤ ꯀꯨꯏꯔꯣꯏ. ꯁꯨꯡꯂꯣꯏ ꯂꯣꯏꯁꯜꯂꯣꯏ. 마연스나, 마나 그리 할게봐. ꯌꯥꯝꯕꯨꯡ ꯂꯥꯛꯑꯣ ꯆꯠꯁꯦ. 그리 할게가. ꯑꯩ ꯌꯨꯝꯗ ꯍꯥꯏꯔꯒꯦ. 아싸 이 암따닝님이야. 얌봉! 이제 빠람 타질 거니. 그리 할게미 요현비나. 유hen비나네. 그이놈이 거 들레이도 봐. 사요. 호땀닝드라바 아이수. 하이로 하이브네. ꯌꯥꯝꯕꯨꯡꯒ ꯈꯪꯅꯅꯤꯡꯗ꯭ꯔꯦꯌꯦ. 그마이나 하래이노. ꯀꯔꯤ ꯑꯃꯨꯛꯇꯪꯕꯨ ꯍꯥꯏꯅꯣ? ꯃꯤꯅ ꯈꯪꯅꯅꯤꯡꯗ꯭ꯔꯦꯅ ꯍꯥꯏꯔꯒ. ꯄꯥꯎ ꯇꯝꯕ ꯃꯤ ꯆꯩ ꯆꯥꯅꯤꯀꯣ ꯉꯁꯤ. ꯍꯝ. ꯄꯥꯎ ꯇꯝꯃꯤꯅꯤ ꯀꯩꯅꯣ ꯃꯤ ꯏꯁꯦꯡ ꯁꯦꯡꯗꯗꯅ. ꯀꯥꯈꯂꯣ. ꯇꯣꯡꯒꯦ ꯀꯩꯅꯣ? ꯅꯣꯡꯁꯦ ꯌꯥꯝ ꯀꯜꯂꯦ ꯌꯥꯝꯕꯨ ꯑꯝꯇ ꯈꯥꯝꯃꯨ. 에스 타자드는 깔리해. ꯂꯣꯏꯆꯣꯠꯂꯦ ꯈꯔ ꯆꯪꯖꯜꯂꯣ.
ꯌꯥꯝꯕꯣ ꯅꯪ ꯑꯁꯦꯡꯀꯤ ꯁꯥꯎꯔꯕ 유hen비도 ꯑꯩ ꯍꯌꯦꯡ ꯐꯖꯅ ꯍꯥꯏꯅꯕꯤꯔꯒꯦ 사오르누바 세 사오르누바 예, 이토이네. 야몽 자세 농항들이 쫄라서 쫓아라사노 쫄라세 ꯃꯐꯝꯁꯤꯃꯛꯇꯗ ꯃꯇꯝꯁꯤꯃꯛꯇꯗ ꯅꯣꯡꯖꯨꯁꯤꯅ ꯑꯩꯒꯤ ꯋꯥꯈꯜꯗ ꯐꯥꯎꯔꯛꯄ ꯊꯃꯣꯏꯒꯤ ꯋꯥꯁꯦ ꯃꯌꯣꯟꯁꯅꯥ ꯑꯩꯒꯤ ꯑꯁꯦꯡꯕ ꯅꯨꯡꯁꯤꯕꯁꯦ ꯅꯪ ꯑꯣꯏꯔ ꯃꯥꯜꯂꯦ ꯃꯤꯠꯀꯤ ꯑꯄꯥꯝꯕꯅ ꯀꯅꯥꯕꯨ ꯈꯣꯏꯗꯥꯔꯨꯔꯁꯨ ꯊꯃꯣꯏꯒꯤ ꯅꯨꯡꯁꯤꯕꯗꯤ ꯅꯪ ꯁꯣꯏꯗꯅ ꯑꯣꯏꯒꯅꯤ ꯎꯗ꯭ꯔꯒ ꯂꯩꯉꯝꯗꯕ ꯅꯪꯅ ꯉꯥꯡꯕꯗ ꯇꯥꯅꯤꯡꯂꯤꯕ ꯅꯅꯥꯛꯇꯗ ꯂꯩꯅꯤꯡꯂꯤꯕ ꯑꯩꯒꯤ ꯊꯃꯣꯏꯁꯤꯅꯗꯤ ꯅꯪꯕꯨ ꯅꯨꯡꯁꯤꯖꯕ ꯑꯣꯏꯔ ꯃꯥꯜꯂꯦ ꯑꯩꯅ ꯉꯁꯤ ꯍꯥꯏꯔꯤꯕ ꯋꯥꯐꯝꯁꯤꯡꯁꯦ ꯅꯪꯅ ꯀꯔꯤꯒꯨꯝꯕ ꯌꯥꯅꯤꯡꯗ꯭ꯔꯕ ꯑꯩꯒꯤ ꯃꯥꯡꯗ ꯅꯁꯛ ꯑꯃꯨꯛ ꯍꯟꯅ ꯎꯠꯂꯔꯅꯨ ꯑꯗꯨꯒ ꯌꯥꯕꯤꯔꯕ ꯆꯤꯝꯕꯥꯅ ꯄꯥꯎꯈꯨꯝ ꯄꯤꯗ꯭ꯔꯕꯁꯨ ꯍꯌꯦꯡ ꯑꯩꯒꯤ ꯀꯥꯗ ꯂꯥꯛꯑꯣ ꯀꯔꯤꯒꯨꯝꯕ ꯅꯪꯅ ꯂꯥꯛꯇ꯭ꯔꯕ ꯑꯩꯕꯨ ꯅꯨꯡꯁꯤꯕꯤꯗꯦ ꯍꯥꯏꯅ ꯈꯜꯂꯒꯦ ꯍꯌꯦꯡꯁꯤꯃꯗꯤ ꯅꯪꯒꯤ ꯄꯥꯎꯈꯨꯝ ꯐꯪꯗ꯭ꯔꯤꯐꯥꯎ ꯑꯩ ꯀꯔꯤꯝꯇ ꯆꯥꯔꯣꯏ ꯍꯌꯦꯡꯁꯤꯃꯗꯤ ꯅꯪꯒꯤ ꯄꯥꯎꯈꯨꯝ ꯐꯪꯗ꯭ꯔꯤꯐꯥꯎ ꯑꯩ ꯀꯔꯤꯝꯇ ꯆꯥꯔꯣꯏ ꯃꯌꯣꯟꯁꯅꯥ ꯑꯩꯒꯤ ꯑꯁꯦꯡꯕ ꯅꯨꯡꯁꯤꯕꯁꯦ ꯅꯪ ꯑꯣꯏꯔ ꯃꯥꯜꯂꯦ ꯍꯌꯦꯡꯁꯤꯃꯗꯤ ꯅꯪꯒꯤ ꯄꯥꯎꯈꯨꯝ ꯐꯪꯗ꯭ꯔꯤꯐꯥꯎ ꯑꯩ ꯀꯔꯤꯝꯇ ꯆꯥꯔꯣꯏ ꯃꯌꯣꯟꯁꯅꯥ ꯑꯩꯒꯤ ꯑꯁꯦꯡꯕ ꯅꯨꯡꯁꯤꯕꯁꯦ ꯅꯪ ꯑꯣꯏꯔ ꯃꯥꯜꯂꯦ ꯆꯥꯛ ꯌꯥꯝꯕꯨꯡ ꯉꯁꯤ ꯆꯥꯛ ꯆꯥꯗ꯭ꯔꯤ ꯈꯪꯉꯤ
ꯃꯌꯣꯟ ꯂꯥꯛꯄꯤꯕꯒꯤ ꯌꯥꯝ ꯊꯥꯒꯠꯆꯔꯤ ꯑꯩ ꯉꯁꯤ ꯏꯁꯤꯡ ꯐꯥꯎꯕ ꯊꯛꯇ꯭ꯔꯤ ꯅꯪꯒꯤ ꯄꯥꯎꯈꯨꯝ ꯉꯥꯏꯔꯝꯃꯤꯅꯦ ꯄꯥꯎꯈꯨꯝ ꯐꯪꯅꯕ꯭ꯔꯥ ꯌꯥꯝꯕꯨꯡ ꯐꯪꯉꯦ ꯃꯌꯣꯟ ꯁꯅꯥ ꯑꯩ ꯆꯥꯛ ꯌꯥꯝ ꯂꯥꯝꯃꯦ ꯉꯁꯤꯗꯤ ꯅꯪꯅ ꯏꯟꯕꯤꯌꯨ ꯀꯔꯤꯒꯤ ꯀꯞꯄꯤꯅꯣ ꯈꯪꯗꯦ ꯅꯨꯡꯁꯤꯕꯒꯤ ꯁꯌꯧꯁꯤꯅ ꯑꯁꯨꯛ ꯋꯥꯔꯁꯤꯅꯗꯤ ꯃꯣꯂꯣꯏꯗꯅ ꯀꯩ ꯑꯣꯏꯒꯅꯤ ꯌꯥꯝꯕꯨꯡꯅ ꯍꯥꯏꯕꯗ ꯍꯤꯛꯇꯣꯛꯄꯁꯨ ꯉꯝꯗꯦ ꯑꯗꯨꯒ ꯅꯥꯀꯜ ꯑꯃꯔꯣꯝꯗꯅ ꯌꯥꯝꯕꯨꯡꯒꯤ ꯏꯃꯨꯡ ꯃꯅꯨꯡꯁꯨ ꯀꯤꯖꯩ ꯀꯩꯁꯨꯝ ꯈꯟꯒꯅꯨ ꯃꯌꯣꯟ ꯁꯅꯥ ꯑꯩ ꯅꯪꯒꯤꯗꯃꯛꯇ ꯂꯦꯞꯀꯅꯤ ꯌꯥꯝꯕꯨꯡ ꯕꯦꯝꯃ ꯃꯌꯣꯟ ꯁꯅꯥ ꯀꯩꯗꯧꯔꯦ ꯀꯩꯁꯨ ꯇꯧꯗꯦ ꯀꯩꯅꯣ ꯁꯤꯕꯣ ꯄꯥꯔꯒ ꯌꯦꯡꯉꯨ ꯑꯩꯈꯣꯏꯁꯦ 1970sꯒꯤ ꯍꯦꯔꯣ ꯍꯦꯔꯣꯏꯟ ꯁꯥꯏꯅꯤꯅꯦ ꯌꯥꯝꯕꯨꯡ ꯑꯀꯤꯕꯅ ꯂꯥꯡꯒꯣꯏ ꯆꯜꯂꯕ ꯅꯨꯡꯁꯤꯕ ꯅꯨꯡꯁꯤ ꯍꯥꯏꯔꯒꯁꯨ ꯊꯥꯖꯕꯗꯤ ꯉꯝꯗꯦ ꯊꯥꯖꯗꯕꯗꯨꯅ ꯑꯩꯕꯨ ꯋꯥꯍꯜꯂꯦ ꯑꯗꯨꯕꯨ ꯉꯁꯤꯗꯤ ꯄꯨꯟꯁꯤꯁꯦ ꯑꯩꯒꯤ ꯑꯣꯏꯔꯝꯗ꯭ꯔꯦ ꯌꯥꯝꯕꯨꯡꯒꯤ ꯋꯥꯈꯜ ꯈꯟꯕꯅ ꯑꯩꯒꯤ ꯄꯨꯟꯁꯤ ꯑꯣꯏꯔꯝꯃꯦ ꯌꯥꯝꯕꯨꯡꯒꯤ ꯋꯥꯈꯜ ꯈꯟꯕꯅ ꯑꯩꯒꯤ ꯏꯊꯧꯗꯥꯡ ꯑꯣꯏꯔꯦ ꯌꯥꯝꯕꯨꯡꯒꯤ ꯂꯧꯅꯝ ꯇꯥꯠꯇꯨꯅ ꯑꯩꯁꯦ ꯂꯥꯏꯅ ꯊꯨꯈ꯭ꯔꯦ ꯃꯁꯤ ꯀꯔꯤꯕ ꯑꯩꯅ ꯅꯪꯕꯨ ꯂꯧꯅꯝ ꯇꯧꯋꯦꯕ ꯀꯩꯅꯣ ꯌꯥꯝꯕꯨꯡ ꯅꯥꯏꯌꯦ ꯃꯤ 우시ꯇꯕ ꯁꯥ 우시ꯇꯕ ꯅꯠꯇꯤꯌꯦ 우시ꯇꯕ ꯅꯠꯇꯦꯕ ꯌꯥꯝꯕꯨ ꯀꯩꯅꯣ ꯇꯧꯗ꯭ꯔꯤꯕꯣ ꯌꯥꯝꯕꯨ ꯁꯤ ꯑꯣꯏꯗꯤ ꯐꯔꯅꯤ ꯍꯩꯃꯥ ꯌꯣꯠꯈ꯭ꯔꯦ ꯑꯩꯒꯤ ꯄꯨꯟꯁꯤꯒꯤ ꯑꯍꯥꯟꯕ ꯑꯣꯏꯅ ꯏꯖꯔꯛꯄ ꯅꯨꯡꯁꯤꯕꯒꯤ ꯂꯦꯇꯔꯁꯦ ꯌꯥꯝꯕꯨꯡꯅ ꯈꯣꯡ ꯑꯣꯏꯅ ꯍꯥꯝꯗꯣꯛꯇ꯭ꯔꯕꯣ
ꯉꯁꯤ ꯌꯦꯡꯕꯤꯌꯨ ꯁꯦ 이남씨ꯅ ꯁꯦꯠꯄꯗꯅꯦ ꯄꯛꯆꯔꯅꯦꯅ ꯄꯣꯔꯛꯏꯅꯦ ꯍꯣꯏꯅꯦ ꯑꯩꯅ ꯑꯩ ꯂꯣꯏꯅ ꯌꯦꯡꯈꯤꯗꯣꯏꯅꯤ ꯆꯥꯁꯦ ꯑꯝꯇ ꯍꯥꯟꯅ ꯊꯛꯎꯅꯦ ꯌꯥꯏꯌꯦ ꯆꯥ ꯊꯛꯑꯣ ꯍꯩꯃꯥ ꯁꯤꯗꯤ ꯑꯅꯧꯕꯅꯤꯅꯦ ꯑꯗꯨꯝ ꯑꯅꯧꯕꯅꯤ. ꯐꯖꯈ꯭ꯔꯦꯗ ꯃꯌꯣꯟ ꯁꯅꯥꯕꯨ ꯌꯨꯝꯗ ꯂꯩꯍꯧꯕ꯭ꯔꯣ ꯑꯧ ꯂꯩꯍꯧꯏ ꯌꯨꯝꯗ ꯑꯩꯒꯤꯗꯤ ꯏꯆꯥꯅꯤꯉꯣꯟꯁꯨ ꯌꯥꯎꯖꯗꯕꯅꯤꯅ ꯃꯌꯣꯟ ꯁꯅꯥꯁꯦ ꯑꯩꯅ ꯍꯦꯛ ꯄꯣꯛꯆꯕ ꯏꯆꯥꯅꯤꯉꯣꯟꯅꯦꯅ ꯈꯟꯖꯔꯤꯅꯤ ꯍꯌꯦꯡ ꯃꯥꯒꯤ ꯂꯨꯍꯣꯡ ꯈꯣꯡꯗꯣꯡꯕꯒꯥꯁꯦ 이남씨ꯅ ꯂꯣꯏꯅ ꯇꯧꯕꯤꯗꯣꯏꯅꯤ다 이남씨나 ꯅꯨꯡꯁꯤꯕꯤꯗꯅ ꯄꯪꯇꯥꯛ ꯍꯦꯛ ꯇꯥꯛꯄꯤꯔꯦ 이마시야, ꯍꯥꯎꯅꯦ ꯌꯥꯝꯕꯨꯡ ꯂꯩꯒꯤꯕ꯭ꯔꯣ? ꯂꯩꯕꯅꯤ ꯆꯪꯉꯣ ꯈꯪꯗ꯭ꯔꯦꯗ 이남씨 ꯅꯆꯟꯅ ꯃꯇꯤꯛ ꯆꯥꯗꯕꯅꯤꯅꯅꯦ 이ꯆꯥꯅꯨꯄꯤꯅ ꯂꯩꯁꯥꯕꯤ ꯐꯥꯔꯛꯄꯁꯦ ꯂꯩꯇꯥꯐꯝ ꯈꯪꯗꯦꯗ ꯑꯦ ꯀꯅꯥꯅ ꯀꯩꯗꯧꯅꯤꯒꯦꯅꯦ ꯑꯩꯈꯣꯏ ꯑꯁꯨ ꯌꯥꯝ ꯂꯩꯔꯤꯁꯤꯗꯤ ꯌꯥꯝꯕꯨꯡ! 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 이마! Hey, kana una lay no. 눅시대. ꯑꯩꯗꯤ ꯌꯥꯝ ꯅꯨꯡꯁꯤꯅ 타도. ꯊꯥꯗꯣꯛꯑꯣꯏ 타도. ꯄꯨꯟꯁꯤꯁꯤꯃꯒꯤ ꯁꯨꯛꯊꯥ ꯊꯥꯗꯣꯛꯑꯣꯏ ꯁꯨꯛꯊꯥ ꯊꯥꯗꯣꯛꯑꯣꯏ 타독레로이 낭부디 가이도는다 타독레로이 낭부디 가이도는다 맛복시나 레이리 마카이 아이기다 오이나 칼라게 징자곰 랩레게 나 하기다마 아이기다 오이나 칼라게 징자곰 랩레게 나 하기다마 아이기다 오이나 칼라게 징자곰 랩레게 나 하기다마 타독레로이 낭부디 맛복시나 레이리 마카이 Sida Karido nusiba Faurakli tamoida Nangtagi wakalda Kanglakli ngasida Karido nusiba Faurakli tamoida Nangtagi wakalda Kanglakli ngasida Karido nusiba Faurakli tamoida Nangtagi wakalda 타독레로이 낭부디 가이도는다 맛복시나 레이리 마카이 khonjel tanani manglan taibangani ma nangi saktam tamangaire ayuk nuntil numida nangi khonjel tanani manglan taibangani ma nangi saktam tamangaire thadokleroi nangudi
ꯀꯩꯗꯣꯏꯅꯣ ꯆꯠꯂꯣ ꯆꯠꯂꯣꯏ ꯑꯁ ꯆꯠꯂꯣ ꯍꯥꯏꯕ ꯃꯤ ꯂꯥꯛꯑꯅꯤꯕ ꯆꯠꯂꯣꯏ ꯍꯥꯏꯔꯒ ꯐꯔꯦ ꯑꯗꯨꯗꯤ ꯑꯩ ꯆꯠꯂꯒꯦ ꯃꯤꯎꯅꯤ ꯌꯥꯝꯕꯨꯡ 미훈이 얌봉 미훈이 얌봉 마유원 사나 뺄라마니 ꯀꯩꯗꯧꯔꯒꯦ ꯁꯣꯅꯤꯌꯥ ꯃꯦꯜ ꯁꯅꯥꯒꯅꯦ ꯌꯥꯝꯕꯨꯡꯒꯗꯣ ꯃꯆꯤꯟ ꯃꯅꯥꯎ ꯑꯣꯏꯔꯝꯗ꯭ꯔꯦꯉꯣ ꯀꯩꯅꯣ ꯍꯥꯏꯁꯤꯕꯣ ꯃꯦꯜ ꯁꯅꯥꯗꯤꯅꯦ ꯑꯥꯔꯀꯦ ꯅꯠꯇꯦꯕ ꯆꯨꯝꯅ ꯁꯨꯝ ꯃꯦꯜ ꯁꯅꯥ ꯀꯧꯖꯕꯅꯦꯕ ꯑꯣ ꯌꯥꯝꯕꯨꯡ ꯍꯣꯏꯗꯤꯅꯦ ꯌꯥꯝ ꯅꯤꯅꯥ ꯈꯔ ꯈꯨꯟꯈ꯭ꯔꯖꯥꯠꯅꯤ ꯃꯄꯥꯗꯣ ꯀꯁꯇꯝꯒꯤ SP ꯑꯣꯏꯔꯝꯃꯤꯌꯦ ꯈꯪꯉꯕ ꯌꯥꯝꯕꯨꯡꯁꯨꯅꯦ ꯕꯦꯡꯒ꯭ꯂꯣꯔꯗꯅꯦ MBA ꯂꯣꯏ ꯂꯩꯔꯝꯃꯦ ꯈꯪꯉꯕ ꯑꯣ ꯑꯩꯈꯣꯏꯗꯤ ꯅꯍꯥꯟꯈꯩ ꯈꯪꯗꯤꯌꯦ ꯌꯥꯝꯕꯨꯡꯗꯣ ꯌꯥꯝ ꯅꯤꯅꯥ ꯈꯨꯜ ꯂꯩꯔꯝꯃꯦ ꯈꯪꯉꯕ ꯌꯥꯝꯕꯨꯡꯁꯨꯅꯦ ꯕꯦꯡꯒ꯭ꯂꯣꯔꯗꯅꯦ MBA ꯂꯣꯏ ꯂꯩꯔꯝꯃꯦ ꯈꯪꯉꯕ ꯑꯩꯈꯣꯏꯗꯤ ꯅꯍꯥꯟꯈꯩ ꯈꯪꯗꯤꯌꯦ ꯌꯥꯝꯕꯨꯡꯗꯣ ꯌꯥꯝ ꯅꯤꯅꯥ ꯈꯨꯜ ꯂꯩꯔꯝꯃꯦ ꯈꯪꯉꯕ ꯃꯇꯝꯁꯤ ꯌꯥꯝ ꯐꯠꯇ꯭ꯔꯕꯅꯤ ꯃꯤꯗꯨ ꯃꯁꯛ ꯐꯖꯅ ꯈꯪꯉꯕ ꯅꯠꯇ꯭ꯔꯣ ꯍꯥꯟꯅꯗꯤ ꯀꯩꯝꯇ ꯈꯪꯉꯝꯗꯦ ꯑꯗꯣ ꯍꯧꯖꯤꯛꯇꯤ ꯂꯣꯏꯅ ꯈꯪꯉꯦ ꯆꯦꯛꯁꯜꯂꯨꯀꯣ ꯃꯃꯤꯡꯕꯨ ꯀꯔꯤ ꯀꯧꯒꯦ ꯌꯥꯝꯕꯨꯡ ꯄꯀꯥꯁꯅ कदाई चखर जानो ने है मयून सना मयून सना मयून सना
ꯑꯁꯨꯛ ꯀꯨꯏꯕꯁꯦ ꯑꯩꯅ ꯃꯈꯣꯏ ꯑꯅꯤꯁꯤ ꯃꯆꯤꯟ ꯃꯅꯥꯎꯅꯦꯅ ꯈꯜꯂꯒ ꯂꯩꯔꯝꯃꯤꯁꯤꯁꯨ ꯑꯉꯛꯄꯅꯤ ꯑꯩ ꯍꯧꯖꯤꯛꯇꯤꯅꯦ ꯂꯣꯏ ꯈꯪꯂꯛꯑꯕꯅꯤ ꯏꯕꯦꯝꯃ ꯑꯩꯈꯣꯏ ꯏꯅꯦ ꯊꯣꯛꯄ ꯑꯃꯅ ꯋꯥꯔꯤ ꯁꯥꯔꯛꯄꯗ ꯌꯥꯎꯔꯛꯄꯅꯦꯕ ꯌꯥꯝꯕꯨꯡ ꯄꯀꯥꯁꯅꯥꯗꯣ ꯌꯥꯝ ꯐꯩ ꯍꯥꯏꯌꯦ ꯃꯈꯥꯗꯤ ꯌꯥꯝꯕꯨꯡ ꯍꯣꯏꯅ ꯂꯩꯔꯤ ꯏꯪꯈꯣꯜꯗꯣ ꯃꯌꯥꯏ ꯁꯅꯥ ꯍꯣꯏꯗꯒꯤ ꯂꯩꯕꯤꯕ ꯑꯣꯏꯔ ꯃꯥꯜꯂꯦ ꯑꯣ ꯃꯌꯣꯜ ꯁꯅꯥꯍꯣꯏꯒꯤ ꯃꯄꯥꯅ ꯕꯣꯠ ꯂꯦꯞꯄꯗꯅꯦ ꯌꯣꯟꯕ ꯑꯣꯏꯔ ꯃꯥꯜꯂꯦ ꯃꯣꯏ ꯏꯪꯈꯣꯜꯁꯤꯁꯨ ꯑꯣ ꯑꯩꯗꯤ ꯌꯥꯝ ꯂꯥꯟꯅ ꯈꯜꯂꯨꯔꯦ ꯍꯣꯏ ꯑꯩꯒꯤꯁꯦ ꯃꯤꯕꯨ ꯌꯥꯝ ꯍꯟꯊꯅ ꯈꯟꯕꯩ ꯋꯥꯗꯤ ꯅꯠꯇꯦꯀꯣ ꯃꯌꯣꯟ ꯁꯅꯥꯍꯣꯏ ꯏꯃꯥꯗꯣ ꯈꯣꯏꯔꯥꯝꯕꯟ ꯀꯩꯊꯦꯜꯗ ꯐꯤ ꯌꯣꯜꯂꯦ ꯍꯥꯏꯌꯦ ꯑꯗꯨꯗꯩ ꯑꯗꯨꯝ ꯍꯧꯔꯦ ꯑꯩ ꯕꯣꯔꯤꯡ ꯆꯨꯕ ꯑꯗꯣ ꯍꯧꯖꯤꯛꯇꯤ ꯂꯣꯏ ꯈꯪꯉꯦꯗꯅ ꯀꯩꯗꯧꯁꯦ ꯍꯥꯏꯕꯅꯣꯅꯦ ꯁꯤꯗ ꯍꯥꯏꯌꯣꯅꯦ ꯍꯣꯏ ꯃꯥꯁꯦ ꯃꯁꯛꯄꯨꯗꯤ ꯐꯖꯕꯅꯤ ꯅꯨꯄꯥꯕꯨꯗꯤ ꯃꯥꯟꯕꯅꯤ ꯀꯥꯟꯗꯦ ꯏꯕꯦꯝꯃ ꯋꯥꯈꯜ ꯁꯨꯝ ꯈꯜ ꯂꯩꯔꯅꯨ ꯑꯗꯨꯏ ꯁꯔꯨꯛ ꯃꯌꯣꯜ ꯁꯅꯥꯗꯣ ꯀꯣꯛ ꯎꯅꯊꯣꯛ ꯑꯗꯨꯒ ꯅꯪꯒꯤ ꯄꯨꯛꯅꯤꯡꯒꯤ ꯋꯥꯁꯤꯡꯗꯣ ꯂꯣꯏ ꯐꯣꯡꯗꯣꯛꯈ꯭ꯔꯣ ꯑꯩ ꯌꯥꯝ ꯅꯤꯡꯉꯝꯃꯛꯇ꯭ꯔꯦ ꯀꯩꯗꯧꯔꯒꯦ ꯌꯣꯍꯦꯟꯕꯤ ꯑꯩ ꯅꯣꯏ ꯌꯥꯝꯕꯨꯡꯒꯤ ꯈꯜꯂꯒ ꯌꯥꯝ ꯅꯨꯡꯉꯥꯏꯔꯛꯇ꯭ꯔꯦ ꯀꯩꯅꯣ ꯃꯥꯅ ꯍꯥꯏꯁꯤꯕꯣ ꯑꯩ ꯃꯥꯕꯨ ꯌꯥꯝ ꯅꯨꯡꯁꯤꯔꯛꯑꯦ ꯎꯅꯁꯦ ꯑꯝꯇ ꯍꯥꯏꯕꯤꯌꯨꯕ ꯅꯣꯏ ꯌꯥꯝꯕꯨꯡꯗꯤ ꯂꯩꯇ꯭ꯔꯣ ꯑꯩ ꯃꯥꯒ ꯑꯝꯇ ꯎꯅꯔꯒ ꯃꯉꯣꯟꯗ ꯂꯥꯜꯂꯦꯅ ꯑꯝꯇ ꯍꯥꯏꯖꯒꯦ ꯇꯧꯕꯅꯦ ꯌꯥꯝꯕꯨꯡ ꯊꯕꯛ ꯆꯠꯊꯣꯛꯈꯤ ꯀꯗꯥꯏꯗ ꯆꯠꯈ꯭ꯔꯤꯖꯥꯅꯣ ꯌꯥꯝꯕꯨꯡꯗꯤ ꯊꯦꯡ ꯊꯦꯡꯅ ꯍꯜꯂꯛꯀꯜꯂꯦ ꯀꯩꯅꯣ ꯃꯥꯅ ꯑꯁꯣꯝꯗ ꯀꯣꯏꯌꯦꯡ ꯌꯦꯡꯉꯤꯁꯤꯕꯣ ꯌꯥꯝꯕꯨꯡ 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 ꯌꯥꯝꯕꯨꯡꯒ ꯇꯥꯟꯅꯗꯕ ꯌꯥꯗꯕ ꯋꯥ ꯑꯃ ꯂꯩꯔꯦ ꯀꯩ ꯂꯩꯔꯒꯦ ꯀꯩꯅꯣ ꯍꯥꯏꯔꯛꯑꯣ ꯑꯁ ꯌꯥꯝꯕꯨꯡ ꯌꯥꯝꯕꯨꯡꯒꯤ ꯌꯣꯍꯦꯟꯕꯤꯗꯣ ꯑꯦ ꯑꯩꯒꯤ ꯌꯣꯏꯍꯟꯕꯤ ꯀꯥꯏꯅ ꯀꯤꯟ ꯊꯤꯟꯖꯜꯂꯨꯔ ꯅꯪ ꯍꯥꯏꯅꯤ ꯑꯩ ꯅꯌꯥ ꯇꯦꯛꯈ꯭ꯔꯦ ꯅꯪ ꯑꯩꯒꯤ ꯌꯣꯏꯍꯟꯕꯤ ꯀꯥꯏꯅ ꯊꯥꯖꯤꯟꯗꯅ ꯌꯥꯝꯕꯨꯡ ꯌꯣꯍꯦꯟꯕꯤꯗꯣ ꯌꯥꯝꯕꯨꯡꯗ ꯌꯥꯔꯛꯑꯦ ꯑꯝꯇꯪ ꯎꯅꯁꯦꯅ ꯍꯥꯏ ꯀꯃꯥꯏ ꯇꯧꯗꯣꯏꯅꯣ ꯀꯩꯅꯣ ꯅꯪ ꯑꯩꯉꯣꯟꯗ ꯑꯗꯨ ꯍꯪꯉꯩꯗꯨꯕꯣ ꯑꯝꯇ ꯁꯥꯎꯈꯤꯅꯨꯕ ꯌꯥꯝꯕꯨꯡ ꯑꯩꯅ ꯀꯩꯅꯣꯝ ꯁꯨꯝ ꯈꯜꯂꯦꯕ ꯀꯩꯅꯣ ꯍꯥꯏꯔꯣ ꯌꯥꯝꯕꯨꯡ ꯑꯩꯈꯣꯏꯅꯤꯒꯤ ꯄꯟꯊꯨꯡ ꯌꯧꯗ꯭ꯔꯤ ꯐꯥꯎꯗꯤ ꯏꯃꯥꯁꯤ ꯄꯥꯕꯨꯡ ꯏꯃꯥ ꯄꯨꯝꯅꯃꯛꯅ ꯈꯪꯗꯅꯕꯅꯦ ꯃꯣꯏꯒꯤ ꯃꯃꯥꯡꯗ ꯌꯣꯍꯦꯟꯕꯤꯁꯦ ꯀꯣꯏꯁꯟꯅꯔꯒꯦꯔꯥ ꯌꯥꯝꯕꯨꯡ ꯑꯗꯨ ꯑꯣꯏꯔꯗꯤ ꯑꯩꯈꯣꯏꯅꯤꯗ ꯆꯤꯡꯅꯔꯔꯣꯏ ꯑꯗꯨꯅ ꯐꯔꯗ꯭ꯔꯥ ꯑꯗꯨꯅ ꯐꯔꯅꯤ ꯌꯥꯝꯕꯨꯡ ꯑꯣꯀꯦ ꯑꯩ ꯃꯥꯒ ꯎꯅꯔꯒꯦ ꯑꯩ ꯇꯥꯠ ꯇꯧꯁꯟꯅꯔꯒꯦ ꯌꯥꯝꯕꯨꯡ ꯑꯗꯣ ꯍꯌꯦꯡ ꯌꯣꯍꯦꯟꯕꯤꯒ ꯑꯁꯦꯡꯕ ꯅꯨꯡꯁꯤꯅꯈ꯭ꯔꯗꯤ ꯑꯗꯨꯗꯤ ꯈꯪꯗꯦꯀꯣ ꯍꯩ ꯃꯤꯅ ꯐꯥꯒꯤ ꯇꯧꯔꯒ ꯑꯁ ꯁꯦꯕꯥ ꯇꯣꯛꯑꯁꯦ ꯇꯣꯛꯎ ꯑꯩꯅ ꯐꯥꯒꯤ ꯇꯧꯕꯅꯦꯕ ꯁꯦꯝꯃꯤ ꯑꯩꯅ ꯐꯥꯒꯤ ꯇꯧꯕꯅꯦ ꯍꯥꯏꯔꯒ ꯁꯦ ꯅꯈꯨꯠꯁꯦ ꯑꯝꯇ ꯂꯧꯊꯣꯛꯑꯁꯦ ꯅꯈꯨꯠꯁꯦ ꯑꯝꯇ ꯂꯧꯊꯣꯛꯑꯁꯦ ꯌꯥꯝꯕꯨꯡ
ꯑꯩ ꯌꯥꯝ ꯄꯥꯈꯠꯂꯦ ꯑꯁ ꯃꯁꯤꯗꯤ ꯂꯥꯜꯂꯦ ꯍꯥꯏꯖꯔ ꯐꯥꯎꯕ ꯁꯨꯝ ꯁꯥꯎꯒꯗꯣꯏꯔꯣ? ꯑꯩ ꯁꯥꯎꯗꯦ ꯌꯨꯍꯦꯟꯕꯤ ꯑꯗꯨꯗꯤ ꯑꯩꯕꯨ ꯅꯨꯡꯁꯤꯕ ꯅꯠꯇ꯭ꯔꯣ? ꯁꯦ ꯍꯥꯏꯌꯣ, ꯑꯩꯕꯨ ꯅꯨꯡꯁꯤꯕ ꯅꯠꯇ꯭ꯔꯥ? ꯍꯧꯖꯤꯛꯐꯥꯎ ꯍꯜꯂꯛꯇ꯭ꯔꯤꯁꯤꯕꯣ ꯀꯩꯒꯤꯅꯣ? ꯍꯥꯏꯔꯣꯏꯗ꯭ꯔꯣ? 이마씨! 이마씨 양복 ꯂꯥꯛꯈ꯭ꯔꯕꯣ? ꯅꯣꯏ ꯌꯥꯃꯨꯡꯗꯤ ꯃꯐꯤꯒ ꯌꯥꯝ ꯅꯥꯟꯅ ꯁꯦꯠꯂꯒ ꯊꯣꯛꯈꯤꯅꯦꯍꯦ. ꯉꯁꯤꯗꯒꯤ ꯍꯧꯔꯦꯗꯣ ꯑꯩꯕꯨ ꯇꯣꯉꯥꯟꯅ ꯇꯥꯍꯟꯕ, ꯅꯨꯡꯁꯤꯕꯕꯨ ꯃꯤꯉꯣꯟꯗ ꯂꯥꯏꯅ ꯁꯤꯟꯅꯊꯣꯛꯑꯦ ꯍꯥꯏꯗꯨꯅ ꯇꯥꯏꯕꯪ ꯃꯄꯨ ꯃꯥꯅ ꯉꯁꯤꯗꯤ ꯑꯩꯉꯣꯟꯗ ꯁꯥꯎꯔ ꯃꯥꯜꯂꯦ. ꯌꯥꯝꯕꯨꯡ ꯑꯩꯒꯤ ꯈꯣꯡꯊꯥꯡꯁꯤ ꯂꯥꯟꯈ꯭ꯔ ꯃꯥꯜꯂꯦ. ꯊꯥꯖꯔꯨꯗꯦ ꯑꯁꯨꯝꯅ ꯑꯣꯏꯔꯛꯀꯅꯤ, ꯈꯜꯂꯨꯗꯦ ꯃꯤꯠꯀꯨꯝ ꯑꯃꯐꯥꯎ. ꯊꯥꯖꯔꯨꯗꯦ ꯑꯁꯨꯝꯅ ꯑꯣꯏꯔꯛꯀꯅꯤ, ꯈꯜꯂꯨꯗꯦ ꯃꯤꯠꯀꯨꯝ ꯑꯃꯐꯥꯎ. ꯈꯪꯍꯧꯗꯅ ꯍꯩꯊꯔꯛꯈꯤꯕ ꯅꯨꯡꯁꯤꯒꯤ ꯀꯜꯂꯕ ꯏꯔꯤꯛꯅ ꯅꯤꯡꯈꯥꯏꯍꯜꯂꯦ ꯅꯤꯡꯉꯣꯜ ꯊꯃꯣꯏ ꯂꯧꯅꯝꯕ, ꯅꯤꯡꯈꯥꯏꯍꯜꯂꯦ ꯅꯤꯡꯉꯣꯜ ꯊꯃꯣꯏ ꯂꯧꯅꯝꯕ.
खुदिंग नमीगुम्ना तुम इंजागे पुबेरो आइबो मफम खुदिंग नमीगुम्ना तुम इंजागे थादपिनो आइबो कथोख्रबनी थवाइसे पामुबा नंगी नफमदा पामुबा नंगी नफमदा मप्पु ताक्तना थमोइगी गोन्थों शक्तिबा lamlanba nangbu haifam khangda nungshiri lamlanba nangbu haifam khangda nungshiri lamlanba nangbu haifam khangda nungshiri 유헨비야, 낭라 이보래야. ꯍꯣꯏ ꯏꯃꯥꯁꯤ ꯏꯃꯥꯁꯤ ꯌꯥꯝꯕꯨꯡꯕꯨ ꯂꯩꯈꯤꯕ꯭ꯔꯣ 오, 레이브네. 짱오. 짱오. ꯍꯣꯏ ꯏꯃꯥꯁꯤ ꯍꯦꯄꯤ ꯕꯔꯊꯗꯦ ꯌꯥꯝꯕꯨꯡ ꯀꯩꯗꯧꯕꯩ ꯍꯟꯗꯣꯛꯏꯅꯣ ꯉꯁꯤꯗꯤ ꯅꯪꯒꯤ ꯕꯔꯊꯗꯦꯒꯤ ꯑꯩꯅ ꯁꯔꯄ꯭ꯔꯥꯏꯖ ꯒꯤꯐ ꯑꯃ ꯄꯤꯗꯣꯏꯅꯦ ꯍꯧꯖꯤꯛ ꯆꯪꯈꯤꯕ ꯅꯨꯄꯤ ꯃꯆꯥꯗꯣ ꯐꯖꯗ꯭ꯔꯥ ꯊꯝꯕꯥꯜꯁꯦ 파자이 남씨. ꯍꯩꯃꯥ ꯃꯌꯣꯟ ꯁꯅꯥ 이마시 ꯀꯩꯅꯣ ꯅꯪ ꯄꯥꯏꯗꯨꯅ 상금 케어가 상금 마팔가네 야뭉이 ngasi mapok numine pizage tauba ꯑꯣ ꯆꯠꯂꯣ ꯍꯩ ꯉꯥꯏꯈꯣꯅꯦꯍꯦ ꯅꯣꯏ ꯌꯥꯃꯨꯡꯒꯤ ꯅꯅꯝꯁꯤ ꯑꯣꯏꯗꯣꯏꯗꯣ ꯂꯥꯛꯈꯤꯕꯅꯦ ꯏꯉꯣꯏ 마가 너 야문가나 자나봐도 난 가라 파잖아 어떠실로 이스 얌 둥시니해 마나네 너 야문부 칸자바시디 앙악반 까리까리 너 마나서 얌 버럭하바니 저 어떠실로 저 au imasi 유현비 please kita hantu 한독해봐 아도 남이 남다 우샬 남이 우샬 하라가 kaigino ꯅꯪꯒꯤ ꯑꯣꯏꯔꯕ ꯑꯩꯉꯣꯟꯗ ꯑꯗꯨꯛ ꯌꯥꯝ ꯍꯪꯒꯣꯏꯔꯤꯗꯣ ꯀꯩꯒꯤꯅꯣ ꯌꯥꯝꯕꯣ ꯆꯠꯂꯒꯦ 이마시기 마망데 ꯌꯥꯝ ꯀꯨꯏꯅ ꯂꯩꯕ ꯏꯀꯥꯏꯖꯩ oh yaye thojra ꯆꯠꯂꯒꯦ oh mayon sana la ambore aidi ngasi yamungdo wa yam haininge aina haibe injamnina ai chalani ko aigi thamogi wahangi paukum piramdana chatkiba yaroi pham nangi marei sidiba chatsimi mayon sana chalo
ꯑꯩꯅ ꯅꯝꯖꯈ꯭ꯔꯗꯤ ꯑꯩꯅ ꯄꯨꯟꯗꯨꯅ ꯊꯝꯅꯤ ꯑꯦ ꯑꯩꯕꯨ ꯀꯔꯤꯅ ꯄꯨꯟꯗꯣꯏꯕ ꯅꯨꯡꯁꯤꯒꯤ ꯂꯤꯄꯨꯟꯅ ꯑꯦꯁ ꯑꯩꯕꯨ ꯄꯨꯜꯂ ꯀꯩꯗꯧꯗꯣꯏꯕ ꯊꯃꯣꯏꯒꯤ ꯐꯝꯄꯥꯛꯇ ꯄꯣꯊꯥꯍꯟꯗꯨꯅ ꯊꯝꯒꯅꯤ ꯃꯥꯂꯦꯝꯁꯤꯗ ꯂꯩꯔꯤꯕ ꯃꯤꯑꯣꯏꯕꯗꯤ ꯂꯥꯏꯔꯗꯅ ꯊꯋꯥꯏ ꯄꯥꯟꯕ ꯑꯃꯠꯇꯅ ꯌꯥꯝꯕꯨꯡꯒꯤ ꯍꯛꯆꯥꯡ ꯁꯣꯛꯍꯜꯂꯣꯏ ꯑꯩꯕꯨ ꯊꯥꯗꯣꯛꯄꯤꯒꯅꯨ ꯌꯥꯝꯕꯨꯡ ꯑꯩꯅ ꯅꯪꯕꯨ ꯊꯥꯗꯣꯛꯂꯣꯏ ꯑꯗꯨꯗꯤ ꯋꯥꯁꯛꯄ ꯉꯝꯒꯗ꯭ꯔꯥ ꯌꯥꯝꯕꯨꯡ ꯉꯝꯒꯅꯤ ꯀꯔꯤ ꯍꯥꯏꯅ ꯋꯥꯁꯧꯒꯦ ꯑꯗꯨꯗꯤ ꯁꯛꯄꯤꯌꯨ ꯑꯩꯒꯤ ꯍꯛꯆꯥꯡ ꯅꯠꯇꯅ ꯀꯅꯥꯒꯨꯝꯕꯒꯤ ꯍꯛꯆꯥꯡꯗ ꯑꯃꯨꯛ ꯍꯟꯅ ꯁꯣꯛꯂꯣꯏ ꯍꯥꯏꯅ ꯃꯌꯣꯟꯁꯅꯥ ꯑꯩꯅ ꯋꯥꯁꯛꯂꯤꯕꯁꯤꯅꯤ ꯀꯔꯤꯒꯨꯝꯕ ꯑꯩꯅ ꯅꯍꯥꯛ ꯅꯠꯇꯅ ꯀꯅꯥꯒꯨꯝꯕꯤ ꯑꯃꯒꯤ ꯃꯁꯥ ꯁꯣꯛꯑꯝꯃꯕꯗꯤ ꯅꯪꯕꯨ ꯍꯥꯠꯄ ꯄꯥꯞ ꯄꯨꯔꯒꯦ ꯕꯦꯡꯒ꯭ꯂꯣꯔꯗ ꯀꯩꯗꯧꯕ ꯆꯠꯇꯣꯏꯅꯣ ꯏꯝꯐꯥꯜꯗ ꯑꯩꯒꯤ ꯊꯕꯛ ꯑꯃ ꯑꯦꯄ꯭ꯂꯥꯏ ꯇꯧꯒꯗꯕ ꯑꯗꯨꯗ MBA ꯑꯣꯔꯤꯖꯤꯅꯦꯜ ꯁꯥꯔꯇꯤꯐꯤꯀꯦꯠꯇꯣ ꯑꯗꯨ ꯆꯪꯗꯕ ꯌꯥꯗꯕ ꯁꯥꯔꯇꯤꯐꯤꯀꯦꯠ ꯂꯧꯔꯨꯒꯦ ꯇꯧꯕꯅꯦ ꯑꯗꯨꯗꯤ ꯀꯌꯥꯝ ꯀꯨꯏꯅꯤ ꯆꯌꯣꯜ ꯑꯃ ꯃꯉꯥꯏꯗ ꯑꯣ ꯁꯦ ꯃꯄꯥꯟ ꯆꯠꯀꯅꯤ ꯍꯥꯏꯕꯗꯨꯗꯅꯦ ꯂꯩꯔꯛꯏꯅꯤ ꯇꯥꯋꯦꯜꯅꯦ ꯇꯨꯠꯄꯦꯁ ꯑꯃꯁꯨ ꯑꯁ ꯀꯩꯗꯧꯕꯩ ꯂꯩꯔꯛꯏꯅꯣ ꯂꯩꯔꯛꯇꯁꯨ ꯌꯥꯕꯗꯨꯕꯨ ꯂꯩꯅꯤꯡꯉꯤ ꯆꯠꯁꯤꯔꯥ ꯉꯥꯏꯍꯥꯛ ꯂꯩꯒꯤꯁꯤꯍꯦ ꯉꯥꯏꯍꯥꯛ ꯂꯩꯒꯤꯁꯤ ꯑꯩ ꯃꯌꯣꯟꯁꯅꯥ ꯀꯌꯥꯝ ꯀꯨꯏꯔꯦ ꯀꯨꯏꯔꯦ ꯀꯩꯅꯣꯗꯨꯅ ꯌꯨꯍꯦꯟꯕꯤꯅ ꯄꯤꯔꯛꯄꯅꯦ ꯇꯥꯋꯦꯜꯅꯦ ꯑꯣ ꯌꯨꯍꯦꯟꯕꯤ ꯎꯅꯕꯒꯤꯔꯣ ꯑꯩ ꯎꯅꯕ ꯊꯦꯡꯉꯤꯁꯦ ꯑꯣ ꯃꯥꯅꯦ ꯑꯗꯨꯗꯤ ꯑꯩ ꯆꯠꯂꯒꯦ ꯑꯩꯗꯤ ꯂꯥꯏꯔꯕꯤꯅꯤꯅ ꯌꯥꯝꯕꯨꯡꯗ ꯀꯩꯁꯨ ꯄꯤꯅꯤꯡꯉꯥꯏ ꯂꯩꯇꯦ ꯃꯌꯣꯟꯁꯅꯥ ꯀꯩꯅꯣ ꯁꯤꯕꯣ ꯁꯨꯝ ꯃꯥꯅ ꯄꯤꯖꯔꯛꯄꯅꯦ ꯎꯅꯔꯤꯗꯨꯁꯨꯅꯦ ꯌꯥꯗꯗꯪ ꯎꯅꯕ ꯅꯪꯅ ꯑꯗꯨꯝ ꯁꯥꯎꯏꯗꯣ ꯀꯩꯅꯣ ꯑꯩꯅ ꯁꯥꯎꯕꯒꯤ ꯃꯔꯝ ꯌꯥꯝꯕꯨꯡꯅ ꯈꯪꯐꯝ ꯊꯣꯛꯑꯦ ꯁꯤꯕꯨ ꯑꯩꯒꯤ ꯏꯔꯥꯜꯂꯣ ꯌꯨꯍꯦꯟꯕꯤꯒꯤꯁꯨ ꯃꯔꯥ ꯅꯠꯇꯦ ꯃꯥꯁꯨꯅꯦ ꯈꯪꯖꯗꯗꯅ ꯄꯤꯔꯛꯄ ꯑꯣ ꯑꯗꯨꯗꯤ ꯄꯨꯝꯅꯃꯛꯁꯦ ꯑꯩꯒꯤ ꯏꯔꯥꯜꯅꯤꯅꯦ ꯃꯌꯣꯟꯁꯅꯥ ꯑꯁ ꯑꯩ ꯅꯪꯒꯤ ꯅꯔꯥꯜꯅꯦ ꯍꯥꯏꯈ꯭ꯔꯕꯣ ꯄꯨꯝꯅꯃꯛꯁꯦ ꯑꯩꯈꯣꯏꯅꯤ ꯌꯥꯅꯔ ꯁꯤꯟꯈꯤꯕꯅꯦ ꯃꯥꯅꯦ ꯑꯗꯣ ꯌꯥꯝꯕꯨꯡꯗꯤ ꯌꯥꯝ ꯍꯦꯟꯖꯤꯟꯈ꯭ꯔꯦ ꯐꯔꯦ ꯐꯔꯦ ꯑꯗꯨꯗꯤ ꯌꯥꯝꯕꯨꯡꯒꯤꯗꯣ ꯃꯔꯧ ꯌꯥꯝ ꯂꯩ ꯑꯩꯕꯨ ꯋꯥꯔꯧꯕ ꯃꯥꯜꯂꯦ ꯌꯥꯝꯕꯨꯡꯁꯨꯅꯦ ꯃꯔꯥ ꯂꯩꯇꯕ ꯃꯤꯒꯤꯗꯃꯛ ꯂꯦꯞꯄꯤꯌꯨ ꯑꯗꯨꯒ ꯑꯩꯒꯤ ꯁꯛꯁꯦ ꯑꯃꯨꯛ ꯍꯟꯅ ꯌꯥꯝꯕꯨꯡꯗ ꯎꯠꯂꯣꯏ ꯃꯌꯣꯟꯁꯅꯥ ꯌꯥꯝꯕꯨꯡ ꯑꯩ ꯌꯥꯝ ꯋꯥꯔꯦ ꯑꯩ ꯂꯩꯐꯝ ꯈꯪꯗ꯭ꯔꯦ ꯃꯤꯀꯨꯞ ꯈꯨꯗꯤꯡ ꯆꯤꯡꯅꯕ ꯑꯁꯨꯝ ꯑꯁꯨꯝ ꯍꯦꯟꯒꯠꯂꯛꯑꯦ ꯑꯩꯅꯗ ꯑꯔꯥꯟꯕ ꯇꯥꯔꯦ ꯃꯌꯣꯟꯁꯅꯥ
ꯑꯩ ꯌꯨꯍꯦꯟꯕꯤꯕꯨ ꯅꯨꯡꯁꯤꯕ ꯅꯠꯇꯦ ꯃꯥꯕꯨ ꯃꯥꯏꯈꯨꯝ ꯑꯣꯏꯕꯇꯅꯤ ꯁꯦ ꯀꯞꯀꯅꯨ ꯍꯌꯦꯡꯅꯦ ꯁꯪꯒꯣꯝ ꯃꯄꯥꯜ ꯄꯨꯔꯒ ꯂꯥꯛꯎꯀꯣ ꯑꯩ ꯅꯪꯒꯤ ꯁꯪꯒꯣꯝ ꯃꯄꯥꯜꯗꯣ ꯆꯥꯔ ꯆꯠꯇꯣꯏꯅꯤ ꯌꯥꯝꯕꯨꯡ ꯑꯩꯉꯣꯟꯗ ꯁꯥꯎꯒꯦꯁꯨ ꯁꯥꯎꯕꯤꯔꯣ ꯑꯗꯨꯒ ꯌꯥꯝꯕꯨꯡ ꯌꯨꯍꯦꯟꯕꯤ ꯂꯥꯟꯗꯦ ꯍꯥꯏꯕ ꯋꯥꯍꯩꯗꯣ ꯅꯥꯀꯣꯡ ꯁꯤꯡꯖꯥ ꯌꯩꯗꯨꯅ ꯂꯩꯔꯦ ꯌꯥꯝꯕꯨꯡ ꯆꯠꯂꯝꯗꯥꯏꯗ ꯑꯩ ꯂꯥꯛꯑꯔꯣꯏ ꯂꯥꯛꯑꯣ ꯊꯣꯔꯛꯑꯣ ꯀꯩꯗꯧꯔꯒꯦ ꯀꯔꯤ ꯌꯦꯡꯂꯛꯏꯅꯣ ꯊꯦꯡꯉꯦ ꯊꯝꯕꯥꯜꯁꯪ 시디 온통 파자래다. 이남치야, 박하사나부 그동안 락도이노. 오, ngasi humni marini lairadi soidana laani. 이마씨 아이부 꼽이브라 lao. 그대로게 낭보 한dag marang irak laktradiya na 상암들어보. ngame 강대다 이남치. 나 상암다브라 항아수 아슈덕디 에덤 하이. 싸워도 오이죠 아무것도 야다바. Kay-kayno kharaja saludana. Ihe yengoy. Nayamung kadane ang takakaluso. Pishubi lakani. Magi mapimron amor pasingdo nang kita khando usaso. hoy 마씨 Ngai khon he. Nayamungi phone ni ne. Hello. Bunga. Nang kay dongay lakdoino. Oh, masem. Pare. Ado, nang certificate lagthobo. Oh. Ado, nandom chasu nasan na pisu lay. Pahala uro. Hoy. Se, nayamung para oye. 이마씨 바이저러로게 마탁대 빌라오르게 Oh, nasan no pido. Imano pa ko na masiruba. Ado isa kare. Hoy. Ado, inti jan na layu ko. Thamo. 와로가누고 야문기야 야베 야우드나 비싱세 바이바다레 바이자닝데 탱닝데 야문기 만amna 추라바 야문기 비싱세 바이루라가 야문구 눅시바 헬락가니 ꯆꯠꯂꯝꯗꯥꯏꯒꯤ ꯃꯤꯀꯨꯞꯇ ꯎꯅꯍꯧꯗꯕꯒꯤ ꯊꯃꯣꯏꯕꯨ ꯑꯋꯥꯕ ꯄꯤꯔꯤꯕ ꯆꯣꯛꯊꯔꯕ ꯍꯛꯆꯥꯡꯁꯤꯅ ꯌꯥꯝꯕꯨꯡꯕꯨ ꯀꯥꯎꯊꯣꯛꯄ ꯉꯝꯗꯤꯌꯦ. 베마 마연사나 세 글루코스 기땅 탁잔지세 이마 아이 타로이게 까이노 낭나 떠우리시보 닥터 자시 이슈야데 낭 아두마인 좀 레이베 야브라네
ꯅꯪꯅ ꯆꯥꯛ ꯏꯁꯤꯡ ꯆꯥꯔꯛꯇ꯭ꯔꯤꯁꯦ ꯀꯌꯥꯝꯗꯤ ꯀꯨꯏꯔꯦ? ꯀꯩꯁꯨ ꯇꯧꯔꯣꯏꯌꯦ ꯏꯃꯥ. ꯁꯦ ꯌꯥꯎꯝ ꯑꯝꯇꯕꯨ ꯑꯣꯏꯁꯨ ꯊꯛꯎꯁꯦ. ꯑꯗꯨꯅꯤꯗꯅ ꯅꯍꯥꯟꯗꯒꯤꯗꯤ ꯆꯥꯛꯁꯦ ꯈꯔ ꯆꯥꯔꯦ ꯏꯅꯝꯁꯤ. ꯑꯣ 마부 하이라가 빵짜자 살루라잘로. ꯈꯪꯗꯦ 이남씨 ꯀꯔꯤ ꯆꯥꯁꯜꯂꯨꯔꯕꯅꯣ? ꯑꯗꯣ ꯀꯩꯊꯦꯟꯗꯤ ꯀꯃꯥꯏ ꯇꯧꯔꯤꯕ? ꯂꯩꯄꯥꯛꯀꯤ ꯏꯔꯥꯡ ꯃꯇꯥꯁꯤꯗ ꯄꯣꯠꯁꯤꯠꯄꯨ ꯀꯝꯗꯧꯔꯤꯒꯦ? ꯑꯁ ꯈꯪꯗꯦꯗ 이남씨. ꯑꯩꯈꯣꯏ ꯃꯅꯤꯄꯨꯔꯁꯤꯗꯤ ꯆꯍꯤ ꯑꯃꯗ ꯅꯨꯃꯤꯠ 365ꯈꯛ ꯂꯩꯕꯁꯤꯗ ꯅꯨꯃꯤꯠ 2ꯗꯤ ꯖꯦꯅꯦꯔꯦꯁꯇ. ꯍꯣꯏꯅꯦ. ꯅꯣꯡꯃꯒꯤ ꯆꯔꯥ ꯇꯥꯜꯂꯒ ꯆꯥꯖꯔꯤꯕꯁꯤꯡꯗꯗꯤ 와버기 아여비 하이버도 여러분이. 아스 강들에다 이남씨. Hey, nang yau re. Au pabung. Hey, tamasana. Hey, tamasana. Mama kay lagi ni hey. 해마. 아쿠이 바가스나 라 아말레니. 아이 마이 wong na bomta taru hieko. 파니 이남씨. 해마. 붕아. ngaiko. 이마마 잉 뜨고 키게. 마이온 사나도 마상음드레나 허것들이 이마나 항비르리니. 간토. 해마. 꼬는 나 피너런 가도 홍도가 장구다나. 마, 꼬나 홍하게. Ayma. 마시 용니. Sidi. Mayon sana. Nangay buwaro bra. Yamong singo tawaraw ito di. 세, 하월로세. Mayon, ay khungpham ama faw hongdriye. Ay nangidamag hingane. Nangidamag sigane. Ay, yamong kita magtahing na. Ay suyambong halak mangairam ba ne? 바가스나! 아들아! 나 코야니기 마붕 마살로이베기 말이! 뚜까자이! 나 코야니디네 사드기 소해나 돌리! 홍파마도 쿠닥다 한독가다번 해 나코야는가 시대기 아무거 하나 오너버 야로 허걸로 Melak sir. 까리 라파 허걸로 망타오 쩔로 망타오 쩔로 러버 쩔로 이몽다 투는 쩔로 염다 쩔로 투는 쩔로 러버 쩔로 낭마 신나 빠따가 강리나 나마시줄 암브라. Laame.
ꯀꯩꯗꯧꯔꯒꯦ ꯀꯩꯗꯧꯔꯒꯦ ꯍꯥꯏꯕꯅꯦ ꯑꯩꯗꯤ ꯅꯍꯥꯟ ꯍꯥꯏꯗ꯭ꯔꯣ ꯅꯨꯄꯤ ꯃꯆꯥꯅꯤ ꯀꯥ ꯍꯦꯟꯅ ꯅꯪꯅ ꯂꯣꯏꯅ ꯇꯤꯟꯅꯒꯅꯨ ꯍꯥꯏꯗꯅ ꯃꯆꯥꯁꯨ ꯏꯆꯥ ꯅꯤꯡꯉꯣꯜꯅꯤ ꯃꯃꯥꯁꯨ ꯏꯆꯟꯅꯤ ꯍꯥꯏꯗꯅ ꯀꯥ ꯍꯦꯟꯅ ꯅꯛꯅ ꯂꯣꯏꯅꯔꯨꯕꯗꯒꯤ ꯍꯧꯖꯤꯛꯇꯤ ꯀꯔꯤ ꯊꯣꯛꯑꯦ ꯑꯝꯇ ꯁꯧꯒꯠꯄꯤꯈꯤꯅꯨ ꯁꯅꯥꯈ꯭ꯌꯥ ꯑꯩ ꯐꯅꯕ ꯁꯤꯟꯖꯒꯦ ꯅꯪꯁꯨ ꯈꯜꯂꯨꯅꯦ ꯂꯩꯔꯤꯕ ꯏꯃꯨꯡꯁꯤꯒꯤ ꯁ꯭ꯇꯦꯟꯗꯔꯗꯁꯤꯒ ꯐꯤꯌꯣꯟꯕꯤ ꯑꯃꯒꯤ ꯃꯆꯥꯅꯨꯄꯤ ꯑꯗꯨꯕꯨ ꯏꯃꯨꯡ ꯑꯁꯤꯒꯤ ꯃꯧꯅꯤ ꯍꯥꯏꯅ ꯄꯨꯁꯤꯜꯂꯛꯑꯣ ꯑꯩꯒꯤ ꯂꯩꯔꯤꯕ ꯃꯔꯨꯞ ꯃꯄꯥꯡꯁꯤꯡꯒꯤ ꯃꯥꯡꯗ ꯑꯩꯒꯤ ꯃꯥꯏꯁꯦ ꯀꯔꯝꯅ ꯎꯠꯀꯗꯧꯔꯤꯒꯦ ꯑꯗꯨꯒꯤꯁꯨ ꯃꯊꯛꯇ ꯀꯩꯔꯣꯜ ꯂꯩꯀꯥꯏ ꯑꯁꯤꯅ ꯑꯩꯈꯣꯏꯕꯨ ꯏꯀꯥꯏ ꯈꯨꯝꯅꯕꯤꯔꯤꯕꯁꯤꯡꯁꯤꯅ ꯑꯩꯈꯣꯏꯕꯨ ꯄꯪꯆꯥ ꯆꯥꯕ ꯄꯪꯍꯤꯡ ꯍꯤꯡꯕ ꯑꯣꯏꯅ ꯎꯈꯤꯔꯣꯏꯗ꯭ꯔꯣ ꯃꯌꯣꯟ ꯁꯅꯥꯗꯣ ꯑꯩꯁꯨ ꯏꯆꯥꯒꯨꯝꯅ ꯅꯨꯡꯁꯤ ꯑꯗꯨꯕꯨ 마부 이모weni 이몽시대 부신버디 이마디 쇼엄가모이 하리신 마 나자부 람헬레나 칸비가노 와품시마디 나자기 오이나 칸비요 아이기 아닝바시마디 아이 홍으로 이마 아이 그야디 그이 ከም지노네 마마 마빠 아이 그게 신책도 봐 쿠미네세 세네캬 앙도 사갓 비키노 와팜시 싱나바 야라로이 답나 잉나 칸나라가 마yon 사나보 랍토 간나보 혼나시 뽐나막 마마낭나 파는 없시로 그리고 마마나 마열 사나보 부실럭 따라버디네 아파보 오이로 hay nasin to kumo inam sina hay ba wasi sumbra hay na chin do kumo hay ba na khoya ni na chamai khang nei si kyam kuira kumo chahi ama hele mai pe ma na khoya ni na mi ke ya gi mami pu mi na mi ne hay chong ma bi nang ji ai isa ni ko nang je lukra bi ma sa ne si ko ro bro 가오라브라 하이바 컴온 낭 바카 사나가 말이세 카다이복 용로 레이나 그래 하요 이마 ngasi디 아이기네 하이브 카리슈 라이트레 봄나마키 한봉기 오이크레 카리 가이다 비 낭 나진도 피본 남아가 하루를 낭 로이라 버니 나쁜 시도 라이 콕다기 깨라 버니 까리기노 낭나 아둑 냄나 살루리바 헤이 아왕마다 삿바 레랑디네 마굴 레이버니 낭나 냄나 살루버나 라이나 레이만 짠버닌 헤 낭 레이만 짤라버니 낭 라이만 잘라버니고 이마 에이 봅다 낙비요 마실레시 콤비네 이마 하이라레 하이 까다이도노 낭 잘리도 하 하이 까다이도노 낭 잘리도 나티 낭나 잘리도 까다이도노 하이베니 하이 까다이도노 낭 잘리도 마이 쿠 하이바 마이 쿠 이게 나이 거잖아 이마다도 마치 마부 부비기는 거자 헤이 바가사나 낭 마용 사나부 농시브라 능시 낭 마용 사나기다 막 까다이 바울레 뻥함거네 아이시 파옹ongani 사이되게 애는 따게는 따버리 에이
ꯀꯩꯒꯤꯅꯣ ꯅꯣꯏꯅ ꯏꯔꯥꯡ ꯑꯁꯨꯝ ꯁꯥꯒꯠꯂꯤꯁꯦ ꯑꯩꯅ ꯍꯥꯏꯕꯗꯤ ꯅꯆꯥ ꯏꯆꯥ ꯁꯦꯝꯗꯣꯛꯅꯁꯤ ꯁꯤ ꯈꯛꯇꯅꯤ ꯏꯔꯥꯡ ꯁꯥꯒꯠꯄꯗꯤ ꯏꯅꯝꯁꯤ ꯑꯩꯅ ꯅꯠꯇꯦ ꯏꯀꯥꯏꯗꯕꯤ ꯂꯨꯈꯥ ꯀꯣꯝꯗ ꯁꯠꯄꯤ ꯂꯥꯛꯑꯣꯕ ꯆꯪꯉꯣ ꯍꯥꯏꯕ ꯍꯦ ꯄꯀꯥꯁꯅꯥ ꯅꯪ ꯇꯃꯥꯜꯁꯪꯗꯣ ꯃꯆꯥꯅꯨꯄꯤꯗꯨ ꯌꯥꯝ ꯊꯨꯅ ꯂꯨꯍꯣꯡꯊꯣꯛꯈꯣꯌꯨ ꯃꯗꯨꯗ ꯆꯪꯕ ꯁꯦꯟꯐꯝ ꯈꯨꯗꯤꯡꯃꯛ ꯑꯩꯅ ꯂꯣꯏꯅ ꯄꯨꯊꯣꯛꯀꯅꯤ ꯀꯩꯀꯥꯟꯗꯕꯗ ꯀꯔꯤ ꯊꯣꯛꯑꯦꯅ ꯇꯧꯖ ꯁꯥꯏꯅꯣ ꯁꯅꯥꯒꯤ ꯃꯍꯨꯠꯄꯨ ꯌꯥꯏꯉꯪꯅ ꯁꯤꯟꯕ ꯌꯥꯕꯗꯧꯅ ꯌꯥꯝꯕꯨꯡ ꯑꯩꯕꯨ ꯎꯅꯅꯕ ꯑꯃꯨꯛ ꯍꯣꯠꯅꯔꯛꯑꯅꯨ ꯑꯩꯒꯤ ꯄꯨꯟꯁꯤꯁꯦ ꯃꯥꯡꯖꯈ꯭ꯔꯁꯅꯨ ꯑꯩꯕꯨ ꯀꯥꯎꯈ꯭ꯔꯣ ꯌꯥꯝꯕꯨꯡ ꯃꯌꯣꯟ ꯑꯩꯒꯤ ꯅꯨꯡꯁꯤꯕꯒꯤ ꯏꯄꯥꯛꯇ ꯃꯃꯥꯏ ꯆꯨꯝꯃꯤꯕ ꯍꯤꯅꯥꯎꯗꯤ ꯅꯪꯅꯤ ꯑꯗꯨꯕꯨ ꯀꯔꯝꯅ ꯅꯪꯕꯨ ꯀꯥꯎ ꯍꯥꯏꯔꯤꯕꯅꯣ ꯃꯥꯅꯦ ꯑꯩ ꯍꯤꯅꯥꯎꯅꯦ ꯑꯗꯨꯒ ꯌꯥꯝꯕꯨꯡꯅ ꯍꯤꯅꯥꯎꯗꯨꯕꯨ ꯃꯄꯨꯡ ꯐꯥꯅ ꯁꯥꯒꯠꯄꯗ ꯌꯩꯔꯤꯕ ꯌꯣꯠꯄꯤꯗꯨꯅꯦ ꯃꯥꯅꯦ ꯑꯩ ꯌꯣꯠꯄꯤꯅꯦ ꯅꯪꯒꯤ ꯅꯇꯦꯡꯅ ꯄꯨꯟꯁꯤ ꯄꯥꯛ ꯂꯥꯟꯕ ꯉꯝꯖꯔꯤꯕꯅꯤ ꯑꯗꯨꯕꯨ ꯌꯥꯝꯕꯨꯡ ꯍꯤꯅꯥꯎꯗꯨꯗꯤ ꯅꯣꯡꯖꯨ ꯅꯨꯡꯁꯥ ꯀꯌꯥꯅ ꯌꯩꯕꯗ ꯄꯠꯈ꯭ꯔꯒꯅꯤ ꯄꯨꯝꯈ꯭ꯔꯒꯅꯤ ꯂꯥꯡꯒꯣꯟ ꯀꯌꯥ ꯂꯥꯛꯇꯨꯅꯁꯨ ꯌꯣꯠꯄꯤꯒꯤ ꯁꯛꯂꯣꯟꯗꯤ ꯑꯗꯨꯃꯛ ꯃꯊꯧ ꯁꯪꯈꯤꯒꯅꯤ ꯃꯌꯣꯟꯁꯅꯥ ꯅꯪ ꯑꯩꯕꯨ ꯊꯥꯖꯗ꯭ꯔꯕꯣ ꯈꯪꯗꯦ ꯌꯥꯝꯕꯨꯡ ꯑꯩ ꯀꯤꯔꯦ ꯑꯩ ꯌꯥꯝ ꯀꯤꯖꯔꯦ ꯃꯌꯣꯟꯁꯅꯥ ꯑꯩꯈꯣꯏꯅꯤ ꯀꯗꯥꯏꯗꯣꯝ ꯆꯠꯈ꯭ꯔꯁꯤ ꯅꯣꯡꯃ ꯅꯤꯅꯤꯁꯤꯗ ꯑꯩ ꯃꯐꯝ ꯑꯃ ꯁꯤꯜꯂꯛꯑꯒꯦ ꯅꯪ ꯑꯩꯕꯨ ꯊꯥꯖꯗ꯭ꯔꯕꯣ ꯊꯝꯕꯥꯜꯆꯥ ꯅꯪ ꯇꯉꯥꯏꯈꯣ ꯀꯔꯤ ꯇꯥꯛꯄꯤꯒꯗꯕ ꯏꯅꯝꯁꯤ ꯋꯥꯔꯤ ꯑꯃꯇꯪ ꯁꯥꯅꯤꯡꯉꯤ ꯉꯥꯛꯇꯪ ꯀꯥꯈꯠꯂꯛꯈꯣ ꯐꯅꯤ ꯌꯦꯡꯉꯣ ꯊꯝꯕꯥꯜꯆꯥ ꯑꯉꯥꯡ ꯑꯅꯤꯅ ꯆꯠꯂꯝꯃꯤꯕ ꯂꯤꯆꯠꯁꯦ ꯃꯤꯅ ꯈꯪꯈ꯭ꯔꯒ ꯌꯥꯝ ꯏꯀꯥꯏꯅꯤꯡꯉꯥꯏꯅꯤ ꯑꯆꯨꯝꯕꯅꯤ ꯏꯅꯝꯁꯤ ꯑꯗꯨꯛ ꯅꯨꯡꯁꯤꯅꯅ ꯂꯩꯃꯤꯟꯅꯔꯝꯕ ꯏꯃꯨꯡ ꯑꯅꯤꯅ ꯂꯥꯞꯊꯣꯛꯅꯈꯤꯕ ꯍꯥꯏꯕꯁꯦ ꯀꯩꯔꯣꯏ ꯂꯩꯀꯥꯏꯅ ꯍꯪꯅꯅꯤꯡꯉꯥꯏ ꯑꯣꯏꯕ ꯋꯥꯍꯪꯅꯤ ꯅꯠꯇ꯭ꯔꯣ ꯏꯅꯝꯁꯤ ꯑꯗꯨꯅꯅꯦ ꯊꯝꯕꯥꯜꯆꯥꯡ ꯅꯆꯥꯅꯨꯄꯤꯗꯣ ꯑꯊꯨꯕ ꯃꯇꯝꯗ ꯂꯨꯍꯣꯡꯅꯕ ꯇꯧꯁꯤ ꯃꯗꯨꯗ ꯆꯪꯕ ꯁꯦꯜ ꯈꯨꯗꯤꯡꯃꯛ ꯅꯣꯏ ꯌꯥꯃꯨꯡꯒ ꯑꯩꯒꯅ ꯂꯣꯏꯅ ꯄꯨꯊꯣꯛꯀꯅꯤ ꯌꯦꯡꯉꯣꯏ ꯊꯝꯕꯥꯜꯆꯥꯡ ꯑꯩꯁꯦ ꯋꯥꯕꯅ ꯂꯩꯐꯝ ꯆꯥꯐꯝ ꯈꯪꯗ꯭ꯔꯕꯅꯤ 이남식이나 코락다기 이만이 난토끼더라 하이드나 바카사바니도 아두가 나짠기나 이 아이 탁다 떠봄 탱껏자락리바 탐반두보
ꯈꯥꯡꯉꯨꯊꯛꯇ ꯃꯥꯡꯈꯤꯗ꯭ꯔꯥ ꯄꯥꯈꯠꯆꯕꯅꯤꯗꯣ ꯑꯅꯤꯒꯤ ꯑꯋꯥꯕꯁꯤꯕꯨ ꯀꯔꯝꯕꯅ ꯍꯦꯜꯂꯝꯒꯗꯒꯦꯅ ꯏꯅꯝꯁꯤ ꯊꯝꯕꯥꯜꯁꯥ ꯄꯨꯝꯅꯃꯛꯇ ꯑꯣꯏꯗꯨꯅꯁꯨ ꯅꯆꯥꯅꯨꯄꯤꯗꯣ ꯂꯨꯍꯣꯡꯗꯕ ꯌꯥꯗꯕꯅꯤ ꯏꯆꯥꯒꯤ ꯃꯔꯥꯟꯕꯨ ꯀꯔꯤꯅꯣ ꯏꯅꯝꯁꯤ ꯍꯧꯖꯤꯛ ꯅꯔꯥꯟ ꯏꯔꯥꯟ ꯊꯤꯒꯠꯅꯕꯒꯤ ꯃꯇꯝ ꯅꯠꯇꯤꯌꯦ ꯏꯅꯝꯁꯤ ꯍꯩꯅꯤ ꯂꯩꯅꯤ ꯍꯥꯏꯕꯁꯨ ꯅꯠꯇ ꯀꯔꯝꯅ ꯏꯆꯥꯕꯨ ꯂꯨꯛꯃꯥꯏꯗ ꯍꯥꯞꯇꯨꯅ ꯍꯥꯔꯨꯒꯗꯒꯦ ꯊꯝꯕꯥꯜꯁꯥ ꯃꯤꯆꯪ ꯌꯥꯝꯕ ꯏꯅꯝꯁꯤꯅꯤ ꯑꯄꯥꯝꯕ ꯆꯅꯨꯔꯥ ꯑꯃ ꯈꯜꯂꯒꯦ ꯍꯦꯛꯇ ꯂꯨꯍꯣꯡꯕꯤꯌꯨ ꯃꯗꯨꯗ ꯏꯆꯥꯅꯨꯄꯤꯅ ꯈꯨꯔꯧ ꯊꯥꯡꯉꯕ ꯏꯃꯥ ꯏꯆꯥ ꯃꯩꯒꯤ ꯀꯣꯝꯗ ꯆꯣꯡꯊꯗꯨꯅ ꯁꯤꯖꯒꯦ ꯑꯗꯨꯒ ꯏꯅꯝꯁꯤꯒꯤꯅ ꯏꯆꯥꯅꯨꯄꯥꯒꯤ ꯊꯧꯔꯤ ꯀꯣꯡꯒꯣꯏ ꯂꯥꯛꯄꯤꯌꯨ ꯊꯝꯕꯥꯜꯁꯥ ꯅꯪꯒꯤꯁꯦ ꯑꯩꯉꯣꯟꯗ ꯁꯤꯡꯅꯕꯒꯨꯝ ꯇꯧꯔꯦ 이틱 나짜디 이남시 ꯐꯩ ꯅꯪꯅ ꯑꯗꯨꯃꯥꯏꯅ ꯍꯥꯏꯔꯗꯤꯅꯦ ꯑꯩ ꯑꯊꯨꯕ ꯃꯇꯝꯗ ꯏꯆꯥ ꯅꯨꯄꯥꯕꯨ ꯂꯨꯍꯣꯡꯒꯅꯤ 이남시 ꯄꯨꯝꯅꯃꯛꯁꯦ ꯁꯪꯒꯣꯝ ꯄꯥꯝꯖꯕ ꯏꯆꯥ ꯅꯨꯄꯥꯕꯨ ꯅꯃꯥꯅ ꯆꯥꯅ ꯇꯠꯇꯅ ꯁꯪꯒꯣꯝ ꯃꯄꯥꯟ ꯄꯤꯖꯔꯒ ꯂꯥꯡ ꯊꯥꯈꯤꯕ ꯅꯠꯇ꯭ꯔꯣ 상고음 마판 삐져라가 이마 이자나 랑타키 하이바 ꯑꯗꯣ ꯏꯕꯦꯝꯃ ꯏꯆꯦꯝꯁꯤꯅ ꯂꯥꯛꯏꯁꯦ ꯑꯉꯥꯡ ꯃꯁꯦꯟ ꯃꯁꯥ ꯃꯁꯥꯁꯨ ꯌꯥꯅꯔꯕꯅꯤꯅ ꯑꯩꯈꯣꯏ ꯅꯣꯡꯃ ꯅꯨꯃꯤꯠ ꯑꯐꯕ ꯑꯃ ꯌꯦꯡꯉꯒ ꯍꯦꯛꯇ ꯍꯥꯏꯕ ꯂꯥꯛꯆꯔꯒꯦ ꯀꯨꯏꯊꯔꯨꯗꯅ ꯀꯥꯟꯅꯗꯦ ꯁꯠ ꯍꯦꯛꯇ ꯍꯣꯡꯗꯣꯛꯅꯕ ꯇꯧꯔꯁꯤ 이쌤씨나 하이비리부두부디 따보 온톡나 누ꯉꯥꯏꯖꯈ꯭ꯔꯦ ꯑꯩꯒꯤꯕꯨꯗꯤ ꯀꯩꯁꯨ ꯂꯩꯖꯗꯤꯌꯦ ꯑꯗꯨꯗ ꯃꯄꯥꯒ ꯑꯃꯨꯛꯇꯪꯗꯤ ꯇꯥꯟꯅꯖꯈꯤꯒꯦ ꯇꯥꯟꯅꯧ ꯇꯥꯟꯅꯒꯗꯕꯅꯤ ꯑꯗꯨꯗꯅꯦ ꯑꯩꯗꯤ ꯂꯨꯍꯣꯡꯕꯁꯦ ꯍꯦꯛ ꯌꯥꯔꯤꯈꯩꯗꯤ ꯊꯨꯅ ꯍꯣꯡꯕ ꯄꯥꯝꯃꯤꯀꯣ ꯃꯁꯤꯆꯥ ꯑꯣ ꯊꯝꯃꯣ 이스 또 ꯐꯖꯈ꯭ꯔꯦꯗꯀꯣ ꯑꯩꯒꯤ ꯏꯃꯧꯁꯦ ꯊꯣꯡ ꯍꯥꯎꯈ꯭ꯔꯦꯗꯀꯣ ꯆꯥꯁꯦ ꯑꯗꯣ ꯆꯥ ꯍꯥꯎꯕꯗꯧꯅ ꯄꯥꯎꯁꯨ ꯍꯥꯎꯍꯟꯁꯤꯀꯣ ꯅꯨꯄꯥ ꯃꯆꯥꯗꯨꯒꯤ ꯃꯃꯥꯗꯨꯗꯤ ꯉꯥꯡꯕ ꯁꯛꯄꯒ ꯑꯣꯟꯊꯣꯛꯅ ꯍꯩꯈ꯭ꯔꯦ ꯅꯨꯡꯁꯤꯈ꯭ꯔꯦ ꯃꯃꯥ ꯃꯥꯏ ꯃꯃꯥꯗꯨꯗꯤ ꯑꯩ ꯈꯪꯕꯨ ꯈꯪꯗꯦ ꯃꯄꯥꯗꯨꯗꯤꯅꯦ ꯃꯍꯧꯁꯥ ꯑꯩꯈꯣꯏ ꯀꯣꯂꯦꯖꯗ ꯂꯥꯏꯔꯤꯛ ꯇꯝꯃꯤꯟꯅꯔꯛꯏ ꯁꯦꯟꯖꯥꯎ ꯄꯥꯏꯕ ꯍꯧꯅꯕꯤ ꯋꯥꯖꯥꯎꯗꯤ ꯈꯔ ꯃꯣꯏꯅ ꯍꯥꯏꯔꯝꯕꯗꯤ ꯃꯦꯔꯥꯒꯤ ꯃꯔꯤꯅꯤ ꯄꯥꯟꯕꯁꯦ ꯌꯥꯝ ꯐꯩ ꯍꯥꯏꯅꯤ ꯃꯣꯏ ꯃꯄꯥ ꯃꯃꯥ ꯂꯨꯍꯣꯡꯕꯁꯦ ꯇꯖꯣꯞ ꯍꯣꯡꯕ ꯌꯥꯕ ꯅꯠꯇꯦꯀꯣ ꯀꯩꯗꯧꯕꯒꯤ ꯇꯖꯣꯞ ꯍꯣꯡꯗꯣꯔꯤꯕꯅꯣ ꯏꯆꯥ ꯃꯇꯣꯝꯇꯅꯤ ꯀꯩꯅꯣ ꯑꯩꯈꯣꯏꯒꯤꯗꯤ ꯑꯎꯟꯄꯣꯠꯀ ꯑꯝꯇ ꯄꯨꯕꯤꯔꯛꯇ꯭ꯔꯁꯨ ꯌꯥꯔꯦꯗ ꯀꯩꯅꯣ ꯁꯤꯕꯨ ꯀꯔꯤꯅꯣꯅꯦ ꯃꯥ ꯍꯥꯏꯁꯤꯕꯨ ꯇꯥꯎꯗꯤ ꯃꯍꯧꯁꯥ ꯀꯣꯂꯦꯖꯗ ꯆꯥꯎꯔꯞ ꯄꯣꯔꯣ ꯉꯥꯡꯕꯗ ꯍꯜꯂꯝꯗ꯭ꯔꯤꯅ ꯋꯥꯔꯧꯕꯤꯕ ꯌꯥꯗꯦꯀꯣ ꯋꯥꯔꯧꯖꯗꯦ ꯑꯩꯈꯣꯏꯒꯤ ꯌꯨꯍꯦꯟꯕꯤꯒꯤ ꯄꯥꯕꯨꯡꯗꯤ ꯋꯥꯔꯧꯕꯒ ꯀꯌꯥ ꯍꯩꯕꯖꯥꯠ ꯅꯠꯇꯦ ꯑꯁꯥꯏꯒꯤ ꯅꯨꯃꯤꯠꯇꯨ ꯀꯔꯤ ꯅꯨꯃꯤꯠꯇ ꯍꯥꯏꯕꯅꯣ ꯃꯃꯥ ꯃꯦꯔꯥꯒꯤ ꯃꯔꯤꯅꯤ ꯄꯥꯟꯕ ꯍꯥꯏꯕꯅꯤ ꯑꯐꯕ ꯅꯨꯃꯤꯠꯁꯤꯗꯤ ꯂꯨꯍꯣꯡ ꯈꯣꯡꯗꯣꯡꯕ ꯑꯇꯩ ꯊꯧꯔꯝ ꯌꯥꯝ ꯐꯪꯅꯔꯝꯒꯅꯤꯅꯦ ꯏꯇꯥꯎ ꯑꯗꯨ ꯑꯣꯏꯔꯒꯗꯤ ꯏꯇꯥꯎ ꯅꯣꯏ ꯐꯠꯇꯕ ꯑꯃꯗ ꯍꯣꯡꯉꯁꯤ ꯍꯥꯏꯕ꯭ꯔꯣ ꯃꯌꯥꯝꯅ ꯌꯥꯅꯗ꯭ꯔꯕꯅꯤꯅ ꯑꯩꯒꯤꯗꯤ ꯀꯔꯤ ꯎꯄꯥꯏ ꯂꯩ ꯌꯥꯃꯨꯡ ꯆꯠꯂꯣ ꯌꯥꯃꯨꯡ ꯏꯃꯥꯁꯤ ꯍꯣꯏꯅ ꯎꯔꯒ ꯑꯩꯕꯨ ꯇꯧ ꯉꯝꯕꯤꯅꯤ ꯍꯥꯏꯈꯤꯅꯤ ꯆꯠꯂꯣ ꯑꯩ ꯆꯠꯂꯣꯏ ꯅꯉꯣꯟꯗ ꯋꯥ ꯍꯥꯏꯕ ꯂꯥꯛꯏꯕꯅꯦ ꯂꯨꯍꯣꯡꯒꯗꯧꯔꯕ ꯌꯥꯃꯨꯡꯅ ꯑꯩꯉꯣꯟꯗ ꯀꯔꯤ ꯑꯃꯨꯛ ꯍꯥꯏꯈꯤꯒꯦ ꯍꯥꯏꯅꯣ ꯑꯩ ꯂꯨꯍꯣꯡꯉꯣꯏ ꯍꯣꯡꯉꯁꯨ ꯅꯪꯒ ꯍꯣꯡꯒꯅꯤ
ꯃꯗꯨ ꯑꯣꯏꯊꯣꯛꯑꯔꯣꯏ ꯌꯥꯝꯕꯨꯡ ꯑꯩꯈꯣꯏꯅꯤꯒꯤ ꯄꯟꯊꯨꯡꯅꯤ ꯑꯁꯨꯝ ꯂꯥꯞꯊꯣꯛꯈ꯭ꯔꯦ ꯑꯩꯅ ꯑꯣꯏꯊꯣꯛꯍꯟꯒꯅꯤ ꯑꯗꯨꯒꯤꯗꯃꯛꯇꯅꯤ ꯑꯩꯅ ꯂꯥꯛꯏꯁꯤꯁꯨ ꯃꯌꯣꯟ ꯑꯩꯈꯣꯏꯅꯤ ꯀꯗꯥꯏꯗꯅꯣꯃ ꯆꯦꯟꯈ꯭ꯔꯁꯤꯔꯥ ꯑꯩ ꯅꯪ ꯀꯥꯏꯅꯕ ꯉꯝꯃꯣꯏ ꯃꯌꯣꯟ ꯑꯩꯁꯨ ꯌꯥꯝꯕꯨꯡꯒ ꯀꯥꯏꯅꯕ ꯉꯝꯃꯣꯏ ꯁꯦ ꯀꯞꯀꯅꯨ ꯆꯠꯂꯣ ꯌꯥꯝꯕꯨꯡ ꯉꯥꯏꯈꯣꯅꯦ ꯁꯅꯥ ꯊꯝꯕꯥꯜꯁꯤꯡꯁꯤꯕꯨ ꯀꯝꯗꯧꯕ ꯂꯨꯍꯣꯡꯕꯁꯤꯕꯨ ꯌꯥꯎꯍꯟꯗꯧꯔꯤꯕ꯭ꯔꯣ ꯌꯥꯎꯍꯟꯗ꯭ꯔꯒꯗꯤ ꯂꯩꯀꯥꯏꯅ ꯑꯃꯨꯛ ꯀꯔꯤ ꯍꯥꯏꯅꯈꯤꯅꯤ ꯌꯥꯎꯍꯟꯕ ꯇꯥꯕꯅꯤꯅꯦ Mayon sana Idumsa kadaydano Hey, nang thoki ba yaroi Ma Mayon sana kadaydano sakidore aduna ne aina nang mu thoki no harise changwo nang ga da changwo changro ba nang ga da Idumsa Mayon sana di Mayon sanade Guwahati chakre nang magi maramda wamta hangakanu
이돔자, 이돔자, 마yon sanabu kadayda lagi? Aibu ong to unahan biyo. 야, 이돔자, mayon sanabu kadayda lagi? 이돔자, mayon sanabu kadayda lagi? Aibu ong to unahan biyo. waroogan ko yambong. Aidi, imagi at hangaklaki. Yambong su, migi hoy kroko. One, two, three, four.
마요. 미식 미라콘 따드링이시다. 염시 타독도나 이마 이자 삿크라시. 마팜시다. 이마는 낭부 까양 꾸이나 로뚜나 탐방암도이노. 마tam 카레디 낭기 마마기 마낙다 라이루라시. 이마, 바봉나 탐비란바 haurakpham chaurakpham oiriba mafamse thadokduna chatpa tarabro. tamamo. Kari haninge? Hainingbadi yam lay. Ado loinamak haidrabasu wafam amade haininge. ꯑꯩꯈꯣꯏꯅꯤ ꯂꯨꯍꯣꯡꯈꯤꯕꯁꯦ ꯐꯅꯗꯤ ꯀꯨꯏꯔꯦ ꯑꯗꯨꯕꯨ ꯑꯩꯒꯤ ꯐꯪꯐꯝ ꯊꯣꯛꯄ ꯍꯛꯇꯤ ꯉꯁꯤ ꯐꯥꯎꯕ ꯐꯪꯗ꯭ꯔꯤ ꯑꯗꯨꯔ ꯅꯪꯒꯤ ꯋꯥꯍꯪ ꯅꯠꯇꯦ ꯁꯤꯗꯤ ꯋꯥꯍꯪ ꯅꯠꯇꯦ ꯋꯥꯀꯠꯄꯅꯦ ꯍꯪꯒꯗꯕ ꯋꯥꯍꯪꯗꯤ ꯌꯥꯝ ꯋꯥꯠꯂꯤ ꯍꯪꯉꯣ ꯑꯩ ꯊꯦꯡꯈ꯭ꯔꯦ ꯑꯩꯕꯨ ꯌꯨꯝꯁꯤꯗ ꯂꯩꯈꯣ ꯍꯥꯏꯕ꯭ꯔꯥ ꯍꯟꯈ꯭ꯔꯣ ꯍꯥꯏꯕ꯭ꯔꯥ ꯋꯥꯍꯪꯗꯨꯒꯤ ꯑꯣꯏꯔꯕꯗꯤ ꯅꯪꯕꯨ ꯅꯅꯤꯡ ꯇꯝꯕꯒꯤ ꯑꯌꯥꯕꯗꯣ ꯑꯩꯅ ꯄꯤꯔꯤ ꯄꯥꯎꯈꯨꯝꯗꯨꯕꯨ ꯂꯨꯍꯣꯡꯗꯨꯅ ꯂꯧꯈꯤꯕ ꯅꯨꯄꯤ ꯑꯃꯒꯤ ꯃꯐꯝꯗ ꯈꯨꯝꯒꯗꯕ ꯄꯥꯎꯈꯨꯝꯂꯣ ꯑꯩ ꯊꯦꯡꯈ꯭ꯔꯦ ꯑꯗꯨꯗꯤ ꯆꯠꯁꯦ ꯃꯌꯣꯟ ꯁꯅꯥꯕꯨ ꯊꯤꯔꯨꯁꯦ ꯃꯥꯒꯤ ꯃꯐꯝꯗ ꯂꯥꯜꯂꯦ ꯍꯥꯏꯖꯕꯒ ꯂꯣꯏꯅꯅ ꯌꯥꯝꯕꯨꯡꯕꯨ ꯁꯤꯟꯅꯖꯔꯝꯒꯦ ꯃꯗꯨ ꯃꯇꯪꯒ ꯄꯥꯡꯊꯣꯛꯄ ꯉꯝꯂꯕꯗꯤ ꯑꯩ ꯌꯨꯝꯗ ꯍꯟꯈ꯭ꯔꯒꯦ ꯍꯧꯖꯤꯛꯇꯤ ꯑꯩ ꯄꯨꯝꯅꯃꯛ ꯈꯪꯉꯦ ꯑꯗꯨꯕꯨ ꯃꯁꯤꯗ ꯑꯩꯒꯤ ꯏꯔꯥꯜ ꯀꯔꯤꯅꯣ ꯑꯩꯕꯨ ꯑꯁꯨꯝꯅ ꯊꯝꯕꯤꯒꯗꯕ ꯑꯣꯏꯔꯕꯗꯤ ꯀꯔꯤꯒꯤꯗꯃꯛꯇ ꯌꯥꯝꯕꯨꯡꯅ ꯂꯨꯍꯣꯡꯕꯗꯣ ꯌꯥꯕꯤꯔꯝꯃꯤꯅꯣ ꯑꯩꯗꯤ ꯁꯤꯕ ꯉꯥꯏꯔꯤꯕꯅꯤ ꯑꯩꯅ ꯐꯅꯌꯥꯝ ꯑꯐꯕ ꯊꯕꯛ ꯇꯧꯗꯨꯅꯁꯨ ꯃꯌꯣꯟꯗ ꯂꯥꯟꯈꯤꯕꯗꯨꯗꯤ ꯀꯣꯛꯄ ꯉꯝꯃꯔꯣꯏ 학장 믿어브로 그시 독대 이목디 적작하러와 짜오야디 바카스나 할라가 짜게 하이 당파스나 앵시디 얌닝엄럭트레 마열차나 마맘차두고 까나기다 까다이들 레이리가봐 아이순이 얌닝엄 먹드레 샤누빠기 본치슈 누아이밤 강드나 렌바 어두다 수나뜨나 미기마사 아마슈 이코이나 망을라바
Irana ipot phadana ngasidi imita ishu udre to. Yambung, aingondda asuk hakpa chairak pibirise kaigino? Chairak kanana kanada piriba chairak? Asuk kuiraba matamse ai khangduna lai. Ngasi su khangli. Aduga ai khangkini. Nangi punsigidamak tawruba khudima ai ayarpam ta leite. Yambung, aibu amta nungsibiyo. Aibu nungsina amta konbiyo. Nupi hoina poklubi aigi mapokse. Mahiyalena ai khanjage. Yambunggi loinabi oirubaki haktu matangti aingonda pibiyo. Yohenbia. Kadai sa toino? Sida pamu. Sida pamu iba. Kaino nang taisibo? Ha? Nati kadai sa ke haino ba? Imase ai yumda hankrake. Karigia? Ai yumsida leibagi wahanthok leitre. Karigia? Madudi nangi asonbani. Nati, nakoy anibu
ꯁꯨꯡꯅꯨꯡ ꯃꯨꯛ ꯍꯦꯟ ꯅꯨꯡꯁꯤꯅꯗꯅ ꯂꯨꯍꯣꯡꯈꯤꯕꯔꯣ? 이마씨, ꯑꯩ 마이티래. ꯑꯩ ꯍꯟꯖꯈ꯭ꯔꯒꯦ. ꯑꯁꯨꯛ ꯀꯨꯏꯕꯗꯤ ꯈꯪꯉꯛꯑꯒ ꯀꯔꯤꯒꯤ ꯇꯍꯥ ꯍꯟꯒꯗꯧꯔꯤꯕ? ꯉꯥꯏꯈꯣ. ꯑꯩ ꯉꯁꯤꯗꯤ ꯅꯪꯉꯣꯟꯗ ꯋꯥ ꯑꯃ ꯍꯥꯏꯒꯦ. 이마씨, ꯑꯩ ꯏꯁꯨ ꯄꯥꯝꯃꯦ. ꯃꯁꯦ ꯅꯪꯒꯤ ꯅꯈꯨꯠꯇ ꯂꯩꯔꯕꯅꯤ. ꯄꯨꯝꯅꯃꯛ ꯅꯪꯒꯤ ꯊꯧꯅꯥꯒꯤ ꯃꯈꯥ ꯄꯣꯟꯕꯅꯤ. ꯅꯪ ꯆꯠꯈꯤꯕ ꯁꯨꯡꯌꯥ ꯌꯥꯔꯣꯏ. 바봉, 짜세. 담아. 헤이, 담아서나. 헤이, 그나 레기를 해. 저 들어오네. ꯕꯦꯝꯃꯣ, ꯍꯧꯖꯤꯛꯁꯨ ꯀꯣꯛ ꯉꯥꯎꯔꯤꯕ ꯌꯣꯍꯦꯟꯕꯤ? ꯐꯔꯦ ꯍꯧꯖꯤꯛꯇꯤ. ꯑꯩ ꯅꯪꯒꯤ ꯆꯥꯅꯕ ꯈꯔ ꯌꯦꯡꯒꯦ ꯌꯣꯍꯦꯟꯕꯤ. ꯍꯣꯏ. ꯈꯔ ꯐꯔꯕꯣ? ꯐꯔꯦ. ꯌꯦꯡꯉꯣꯏ, ꯏꯃꯧ ꯀꯩꯁꯨ ꯇꯧꯔꯔꯣꯏꯗ. ꯉꯁꯥꯏꯁꯨꯅꯦ ꯅꯣꯏꯒꯤ ꯗꯣꯛꯇꯔ ꯑꯪꯀꯜꯅꯅꯦ ꯆꯥꯕ ꯊꯛꯄ ꯌꯥꯝ ꯋꯥꯠꯂꯦꯅ ꯆꯩꯔꯝꯃꯕꯅꯤ. 이세시 D3기 페션트 나트라. ꯃꯥꯅꯤ ꯗꯥꯛꯇꯔ. ꯑꯗꯨꯒ ꯂꯥꯏꯕꯛ ꯐꯕ ꯑꯃꯅ ꯉꯁꯤ ꯑꯩꯈꯣꯏꯒꯤ ꯍꯣꯁꯄꯤꯇꯥꯜ ꯑꯁꯤꯗ ꯀꯥꯔꯗꯤꯑꯣ ꯁꯨꯄꯔ ꯁ꯭ꯄꯦꯁꯤꯌꯦꯂꯤꯁꯠ ꯑꯃ ꯂꯥꯛꯂꯅꯤ. ꯐꯅꯤ ꯗꯥꯛꯇꯔ. 이마, ngạc lepo. Why? ꯃꯌꯣꯟꯁꯅꯥ, ꯏꯗꯣꯝꯆꯥ. ꯄꯀꯥꯁꯅꯥ. ꯌꯥꯝꯕꯨꯡ.
Pakasana. Nungairibra. Se. Yambung. Wangangano. Pothao. Hojikti ai thengnaredana. Pakasana. Sana se hat nare ne. Indom sana se lay tabdagi. Layeng bangam dadana. Masi yaw na susen kredo. Idomsa, hojikti ai leiredana. Ai ngasi fawo hinglamni base. Idomsa ga mayon sanaga gan. Pakasana. Natsangi maray bakse. Udo ati kredo ko. Idomsa, kapkuno se. Hojikti ai laedana. Seba, kapkuno ba. Se kaputo se. Kapkuno ba. Imasu hannaba tawro. Thengani. Hoi hoi. Discharge tawraga hayang laknaba tawrage. Hayengdi laktrasu yarnida. Imasi su yongnaba tawbiro. Fare fare. Aishu chaising thilakna bahona rurage. Bema makhada driver su ngai leire. Ai thilamagi. Phani semsi. Pakasana. Ima oi chalu hige ko. Hoi ma. Those. UNB, ai asayok to thoki ki. Nang hak potharam ko. Hoi. Yambung na chalisibu kaidoi jano. Idomsa de. Potleba thoki. Yambung. I am tawgotke. Kai sakrisano. Yambung, inam sidi kam tawri. Aina wangangano pothao hairaga. Ai ngasidi wayang ngangni. Ngasidi ai khar yamna ngangi Yambung. Yambungga thengnadana sira chana kaya da wachaba. Adubu ngasidi Yambungga thengnare. Aigi aningba thongle. Yambung, inam shibuluna tawbiyuko. Yoyenbi bulu honga aina lawrabusu. Ngasi phawa nongonda sakhiwa wasakto. Aina ngakni. Madu oithokte.
ꯌꯥꯝꯕꯨꯡ ꯋꯥꯁꯛꯇꯨꯝꯇꯪ ꯍꯟꯗꯣꯛꯄꯤꯌꯨ. ꯑꯩ ꯌꯥꯕ ꯉꯝꯃꯣꯏ ꯃꯌꯣꯟꯁꯅꯥ. ꯑꯗꯨꯏꯗꯤ ꯑꯩꯒꯤ ꯑꯅꯤꯡꯕꯁꯦ ꯊꯨꯡꯍꯜꯂꯔꯣꯏ. 유hen비, 정호. 파모. ꯉꯁꯤꯗꯤ ꯅꯪꯒ ꯊꯦꯡꯅꯕ ꯃꯐꯝꯁꯤꯗ ꯑꯁꯨꯛꯀꯤ ꯃꯇꯤꯛ ꯅꯨꯡꯉꯥꯏ. ꯃꯌꯣꯟꯁꯅꯥ, ꯑꯩ ꯉꯁꯤꯗꯤ ꯅꯪꯉꯣꯟꯗ ꯋꯥꯐꯝ ꯑꯃꯇ ꯍꯧꯗꯣꯛꯆꯒꯦ. 하요. ꯌꯥꯝꯕꯨꯡꯅ ꯅꯪꯕꯨ ꯌꯥꯝ ꯅꯨꯡꯁꯤꯖꯕꯅꯦ. ꯇꯥꯏꯕꯪ ꯃꯤꯑꯣꯏ ꯃꯄꯣꯛꯁꯤꯗ ꯃꯤ ꯑꯃꯅ ꯃꯤ ꯑꯃꯕꯨ ꯀꯗꯥꯏ ꯐꯥꯎꯕ ꯌꯧꯅ ꯅꯨꯡꯁꯤꯕ ꯑꯣꯏꯊꯣꯛꯄꯒꯦ ꯍꯥꯏꯕꯁꯦ ꯌꯥꯝꯕꯨꯡꯅ ꯅꯪꯕꯨ ꯅꯨꯡꯁꯤꯕꯁꯦ ꯎꯔꯒ ꯈꯪꯕ ꯉꯝꯃꯦ. ꯅꯈꯣꯏ ꯑꯅꯤꯒꯤ ꯅꯨꯡꯁꯤꯕꯗꯤ ꯉꯁꯤꯒꯤ ꯃꯥꯂꯦꯝ ꯇꯥꯏꯕꯪ ꯄꯥꯟꯁꯤꯗ ꯃꯨꯠꯅꯥꯏꯗꯅ ꯂꯩꯍꯧꯔꯅꯤ. ꯑꯩꯗꯤ ꯃꯥꯏꯊꯤꯔꯕꯤ ꯌꯥꯝꯕꯨꯡꯅ ꯅꯨꯡꯁꯤꯕꯤꯕ ꯉꯝꯗ꯭ꯔꯕ ꯃꯤꯁꯛꯅꯦ. 유hen비, kayno nang haydubo? Yambung din ang kini. Nangkakta kini. Yambung. Yambung giwasak to handukte. Wasak handuk pa nga maroy. Sinatra. Atudi. Aigi kutsam tapayo. Aigi kutse. Chinam tapay biyo. Kining jabase amuk tang tungan biyo yambung. Yambung, yuhenbi bulu na tawiyo. Handaki maboksida. Mahakum na mapuroy bining binupi. Amuk hana panglaroy. Wasak handuk biyo yambung. Ay wasak to hantoy.
ꯃꯌꯣꯟꯁꯅꯥ ꯅꯪ ꯅꯥꯕ ꯐꯔꯣꯀꯣ ꯑꯩ ꯑꯃꯨꯛ ꯊꯣꯛꯎꯈꯤꯒꯦ 유현비 ꯒꯥꯔꯤꯗꯨ ꯊꯣꯝꯕꯤꯂꯝꯃꯗꯤ ꯂꯥꯌꯦꯡꯕꯅ ꯁꯤꯡꯕ ꯇꯥꯔꯦꯗꯅ